ꯑꯍꯥꯟꯕꯃꯛꯇꯗ ꯗꯥꯏꯃꯟ ꯔꯦꯗꯤꯑꯣ ꯆꯦꯅꯦꯜ ꯑꯁꯤꯒꯤ ꯀ꯭ꯔꯥꯏꯝ ꯔꯤꯄꯣꯔꯠꯁ ꯊꯧꯔꯝ ꯑꯁꯤꯕꯨ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯔꯤ꯫ ꯉꯁꯤꯒꯤ ꯇꯥꯡꯀꯛꯇ ꯄꯨꯗꯨꯅ ꯂꯥꯛꯆꯔꯤ 187ꯁꯨꯕ ꯇꯥꯡꯀꯛ꯫ ꯇꯣꯉꯥꯟ ꯇꯣꯉꯥꯟꯕ ꯊꯧꯗꯣꯛ ꯋꯥꯊꯣꯛ ꯀꯌꯥ, ꯏꯃꯨꯡ ꯃꯅꯨꯡꯗ ꯊꯣꯛꯂꯤꯕ ꯊꯧꯗꯣꯛ ꯋꯥꯊꯣꯛ, ꯄ꯭ꯔꯤꯊꯤꯕꯤꯒꯤ ꯃꯐꯝ ꯀꯌꯥꯗ ꯊꯣꯛꯄ ꯇꯣꯉꯥꯟꯕ ꯊꯧꯗꯣꯛ, ꯀ꯭ꯔꯥꯏꯝꯒꯤ ꯀꯦꯁ ꯀꯌꯥ ꯇꯥꯍꯟꯖꯗꯨꯅ ꯃꯤꯌꯥꯝꯗ ꯄꯨꯛꯅꯤꯡ ꯂꯧꯁꯤꯡ ꯑꯣꯏꯅꯅꯕꯒꯤꯗꯃꯛ ꯗꯥꯏꯃꯟ ꯔꯦꯗꯤꯑꯣꯅ ꯍꯣꯠꯅꯖꯔꯤ꯫ ꯃꯁꯤꯒꯤꯗꯃꯛꯇ ꯇꯥꯕꯤꯔꯤꯕ ꯀꯌꯥꯅ ꯁꯄꯣꯔꯠ ꯇꯧꯕꯤꯔꯤꯕꯁꯤꯒꯤꯗꯃꯛꯇꯁꯨ ꯍꯥꯏꯅꯤꯡꯉꯥꯏ ꯂꯩꯇꯅ ꯊꯥꯒꯠꯆꯔꯤ꯫ ꯉꯁꯤꯁꯨ ꯕꯦꯡꯒ꯭ꯂꯣꯔꯗ ꯊꯣꯛꯈꯤꯕ ꯊꯧꯗꯣꯛ ꯑꯃꯈꯛ ꯄꯨꯗꯨꯅ ꯂꯥꯛꯆꯔꯤ꯫ ꯅꯨꯄꯥ ꯅꯨꯄꯤ ꯑꯅꯤꯒꯤ ꯅꯨꯡꯁꯤꯅꯕ, ꯅꯨꯡꯁꯤꯅꯗ꯭ꯔꯤꯉꯩꯗ ꯍꯛꯆꯥꯡ ꯇꯣꯉꯥꯟ ꯇꯣꯉꯥꯟꯅ, ꯄꯨꯟꯁꯤꯒꯤ ꯄꯟꯊꯨꯡ ꯑꯃꯒꯤ ꯋꯥꯈꯜꯂꯣꯟꯗ ꯍꯔꯥꯎ ꯃꯊꯣꯏ ꯀꯥꯟꯅꯅ ꯑꯃꯅ ꯑꯃꯒꯤ ꯋꯥꯍꯩ ꯇꯥꯔꯒ ꯄꯨꯛꯅꯤꯡꯗ ꯅꯨꯡꯑꯣꯟꯅꯗꯨꯅ ꯅꯨꯡꯁꯤꯅꯔꯛꯇꯨꯅ ꯑꯄꯨꯟꯕ ꯍꯥꯏꯕꯗꯨ ꯑꯣꯏꯔꯤ꯫ ꯑꯄꯨꯟꯕꯒꯤ ꯈꯣꯡꯊꯥꯡ ꯂꯥꯛꯂꯕ ꯃꯇꯨꯡꯗ ꯅꯨꯄꯥ ꯅꯨꯄꯤ ꯑꯅꯤꯒꯤ ꯄꯨꯟꯁꯤꯗ ꯇꯣꯉꯥꯟ ꯇꯣꯉꯥꯟꯕ ꯊꯧꯗꯣꯛ ꯋꯥꯊꯣꯛ ꯀꯌꯥ ꯂꯥꯛꯏ꯫ ꯊꯥꯖꯔꯨꯗꯦ ꯀꯅꯥꯅꯁꯨ꯫ ꯏꯟꯈꯠꯂꯛꯂꯤꯕ ꯅꯨꯄꯥ ꯅꯨꯄꯤ ꯀꯌꯥꯅꯁꯨ ꯋꯥꯐꯝ ꯑꯁꯤꯗ ꯊꯥꯖꯕ ꯄꯥꯛ ꯂꯩꯔꯣꯏ꯫ ꯑꯗꯨꯕꯨ ꯊꯣꯛꯂꯕ ꯀꯥꯟꯗ ꯏꯃꯥꯡ ꯑꯗꯨꯗ ꯊꯧꯗꯣꯛ ꯀꯌꯥꯅ ꯃꯇꯝ ꯑꯗꯨꯗ ꯁꯣꯏꯗꯅ ꯈꯪꯂꯛꯀꯅꯤ꯫ ꯑꯗꯨ ꯑꯣꯏꯔꯕꯗꯤ ꯊꯣꯛꯈꯤꯕ ꯊꯧꯗꯣꯛꯁꯤꯡ ꯑꯁꯤꯗ ꯄꯨꯛꯅꯤꯡ ꯂꯧꯁꯤꯡ ꯑꯣꯏꯅꯅꯕꯒꯤꯗꯃꯛ ꯈꯪꯖꯤꯟꯕꯗ ꯀꯔꯤꯁꯨ ꯑꯃꯥꯡꯕꯗꯤ ꯂꯩꯔꯣꯏ꯫ ꯊꯥꯖꯕ, ꯊꯥꯖꯕ ꯍꯥꯏꯕꯁꯤꯅꯤ ꯈ꯭ꯋꯥꯏꯗꯒꯤ ꯃꯔꯨ ꯑꯣꯏꯔꯤꯕ꯫ ꯑꯃꯅ ꯑꯃꯕꯨ ꯊꯥꯖꯕ꯫ ꯅꯨꯡꯁꯤꯅꯔꯕꯁꯨ ꯊꯥꯕꯨ ꯊꯥꯖꯅꯔꯛꯇ꯭ꯔꯕꯗꯤ ꯅꯨꯡꯁꯤꯅꯕꯒꯤ ꯃꯔꯤ ꯑꯗꯨꯗ ꯑꯗꯨꯃꯛ ꯃꯩ ꯆꯠꯂꯤ꯫ ꯊꯥꯖꯕ ꯃꯥꯡꯉꯛꯄ ꯃꯇꯝꯗ ꯈꯜꯂꯝꯕ ꯋꯥꯈꯜꯅ ꯁꯥꯒꯠꯆꯔꯝꯕ ꯄꯨꯝꯅꯃꯛ ꯃꯊꯪ ꯃꯊꯪ ꯀꯥꯏꯊꯔꯛꯏ꯫ ꯉꯁꯤꯒꯤ ꯀꯦꯁ ꯑꯁꯤꯗ ꯑꯕꯟꯇꯤ, ꯂꯣꯏꯅꯅ ꯑꯕꯟꯇꯤꯒꯤ ꯅꯨꯄꯥ ꯔꯥꯖꯤꯕ, ꯃꯈꯣꯏ ꯑꯅꯤ ꯃꯍꯩ ꯃꯁꯤꯡ ꯅꯤꯡꯊꯤꯅ ꯍꯩꯔꯕ ꯃꯇꯝ ꯑꯁꯤꯒꯤ ꯆꯞ ꯆꯥꯔꯕ ꯅꯨꯄꯥ ꯅꯨꯄꯤꯅꯤ꯫ ꯃꯈꯣꯏ ꯑꯅꯤ ꯑꯁꯨꯝꯅ ꯃꯍꯩ ꯃꯁꯤꯡ ꯇꯝꯂꯛꯄ ꯃꯇꯝꯗ ꯃꯇꯤꯛ ꯆꯥꯕ ꯃꯤ ꯑꯃꯃꯝ ꯑꯣꯏꯔꯛꯄ ꯃꯇꯝ ꯃꯈꯣꯏ ꯅꯨꯡꯁꯤꯅꯔꯛꯇꯨꯅ ꯃꯈꯣꯏ ꯑꯅꯤꯒꯤ ꯄꯨꯟꯁꯤ ꯂꯝꯕꯤ ꯅꯨꯡꯁꯤ ꯅꯨꯡꯉꯣꯜꯗꯒꯤ ꯃꯈꯣꯏ ꯑꯅꯤ ꯊꯨꯡꯅꯗꯨꯅ ꯅꯨꯡꯁꯤ ꯆꯥꯟꯅꯅ ꯂꯩꯃꯤꯟꯅꯔꯛꯈꯤ꯫ ꯔꯥꯖꯤꯕꯀꯤ ꯑꯁꯦꯡꯕ ꯌꯨꯝꯁꯤ ꯗꯦꯜꯂꯤꯗꯅꯤ꯫ ꯑꯗꯨꯕꯨ ꯃꯈꯣꯏ ꯕꯦꯡꯒ꯭ꯂꯣꯔꯗ ꯑꯆꯧꯕ ꯀꯝꯄꯅꯤ ꯑꯃꯗ ꯊꯕꯛ ꯇꯧꯔꯝꯃꯤ꯫ ꯃꯁꯤꯒꯤ ꯃꯊꯛꯇ ꯑꯕꯟꯇꯤ ꯂꯥꯏꯔꯤꯛ ꯂꯥꯏꯁꯨ ꯅꯤꯡꯊꯤꯅ ꯍꯩꯔꯕꯤ ꯅꯨꯄꯤ ꯑꯃꯅꯤ꯫ ꯑꯁꯨꯝꯅ ꯃꯈꯣꯏ ꯑꯅꯤ ꯑꯣꯐꯤꯁ ꯑꯃꯠꯇꯗ ꯄꯨꯟꯅ ꯊꯕꯛ ꯇꯧꯔꯝꯃꯤ꯫ ꯅꯣꯡꯃ ꯑꯌꯨꯛ ꯑꯃ ꯑꯕꯟꯇꯤꯅ ꯔꯥꯖꯤꯕꯄꯨ ꯍꯧꯗꯣꯛꯂꯝꯃꯤ꯫ "ꯔꯥꯖꯤꯕ, ꯔꯥꯖꯤꯕ, ꯍꯧꯒꯠꯂꯣ, ꯊꯦꯡꯈ꯭ꯔꯦ꯫ ꯑꯩꯈꯣꯏꯒꯤ ꯕꯣꯁꯇꯣ ꯈꯪꯉꯦꯗꯅ, ꯃꯗꯨ ꯃꯑꯣꯡ ꯑꯃꯅꯤꯀꯣ, ꯌꯥꯝꯅ ꯁꯥꯎꯒꯜꯂꯤ꯫ ꯑꯗꯣ ꯍꯧꯖꯤꯛ ꯑꯣꯐꯤꯁ ꯑꯁꯤꯗ ꯏꯕꯥꯅꯤꯒꯤ ꯀꯔꯤꯒꯨꯝꯕ ꯄꯣꯁ ꯑꯃꯠꯇ ꯂꯩꯇ꯭ꯔꯤ꯫ ꯆꯨꯝꯅꯒꯤ ꯑꯣꯐꯤꯁꯇꯨꯗ ꯊꯕꯛ ꯇꯧꯕꯅꯤ ꯍꯥꯏꯕ ꯈꯛꯇꯅꯤ꯫ ꯑꯗꯨꯒ ꯔꯥꯖꯤꯕ, ꯑꯩ ꯊꯕꯛꯁꯤꯗ ꯈꯔ ꯆꯥꯎꯅ ꯃꯥꯏ ꯄꯥꯛꯄ ꯄꯥꯝꯃꯤ꯫ ꯑꯦ, ꯅꯪ ꯈꯛꯇꯔ ꯍꯥꯏꯁꯤꯕꯣ? ꯑꯩꯗꯤ ꯑꯆꯧꯕ ꯑꯣꯏꯕ ꯄꯥꯝꯗꯕ꯭ꯔꯥ ꯍꯥꯏꯁꯤꯕꯣ? ꯑꯗꯨ ꯍꯥꯏꯕ ꯅꯠꯇꯦ ꯔꯥꯖꯤꯕ, ꯑꯩꯒꯤ ꯑꯣꯏꯅ ꯍꯥꯏꯕꯅꯤ꯫ ꯅꯪꯒꯤꯁꯨ ꯅꯪꯒꯤ ꯃꯪ ꯑꯃ ꯂꯩꯐꯝ ꯊꯣꯛꯏ ꯀꯩꯅꯣ꯫ ꯁꯣꯏꯗꯅ ꯏꯕꯥꯅꯤꯃꯛ ꯑꯆꯧꯕ ꯑꯣꯏꯒꯗꯕꯅꯤ꯫ ꯑꯗꯨꯒ ꯃꯥꯡꯂꯣꯝꯗ ꯌꯥꯝꯅ ꯃꯥꯏ ꯄꯥꯛꯅ ꯆꯠꯄ ꯃꯤ ꯑꯃꯃꯝ ꯑꯣꯏꯕ ꯄꯥꯝꯃꯤ꯫ ꯁꯦ, ꯊꯦꯡꯈ꯭ꯔꯦ, ꯍꯧꯒꯠꯂꯣ꯫ ꯑꯁ, ꯉꯥꯏꯍꯥꯛꯅꯤꯗ, ꯌꯥꯝ ꯉꯜꯂꯤꯗ꯫ ꯑꯩ ꯉꯥꯏꯍꯥꯛꯇꯪ ꯇꯨꯝꯈꯤꯒꯦꯕ ꯑꯩ꯫ ꯔꯥꯖꯤꯕ, ꯑꯗꯨꯃꯥꯏꯅ ꯇꯧꯒꯅꯨ꯫ ꯉꯔꯥꯡꯁꯨ ꯊꯦꯡꯗꯅ ꯕꯣꯁꯅ ꯃꯃꯤꯠ ꯄꯩꯅ ꯄꯩꯅ ꯌꯦꯡꯉꯛꯄꯗꯣ, ꯑꯩ ꯃꯗꯨ ꯄꯥꯝꯗꯦꯕ꯫ ꯍꯣꯏ, ꯍꯧꯒꯠꯂꯒꯦꯁꯦ꯫ ꯑꯁ꯫ ꯑꯁꯨꯝꯅ ꯃꯈꯣꯏ ꯑꯅꯤ ꯑꯣꯐꯤꯁꯇꯨꯗ ꯊꯋꯥꯏ ꯌꯥꯎꯅ ꯊꯕꯛ ꯇꯧꯔꯝꯃꯤ꯫ ꯔꯥꯖꯤꯕ ꯌꯥꯝꯅ ꯄꯥꯋꯔ ꯂꯩꯕ, ꯃꯊꯧ ꯃꯁꯛ ꯌꯥꯝꯅ ꯈꯪꯕ ꯑꯗꯨꯒꯨꯝꯂꯕ ꯃꯤꯑꯣꯏ ꯑꯃꯅꯤ꯫ ꯂꯣꯏꯅꯅ ꯑꯕꯟꯇꯤ, ꯃꯍꯥꯛꯁꯨ ꯃꯊꯧ ꯃꯁꯛ ꯈꯪꯅ ꯀꯝꯄꯦꯅꯤꯒꯤ ꯇꯧꯔꯤꯕ ꯊꯕꯛꯁꯤꯡ ꯑꯗꯨꯗ ꯃꯍꯥꯛꯀꯤ ꯄ꯭ꯔꯖꯦꯟꯇꯦꯁꯟ ꯅꯤꯡꯊꯤꯖꯅ ꯄꯨꯊꯣꯛꯄ ꯑꯗꯨꯒꯨꯝꯕ ꯅꯨꯄꯤ ꯑꯃ ꯑꯣꯏꯔꯝꯃꯤ꯫ ꯑꯁꯨꯝꯅ ꯃꯈꯣꯏ ꯃꯇꯝ ꯈꯔ ꯑꯣꯐꯤꯁ ꯑꯗꯨꯗ ꯊꯕꯛ ꯇꯧꯔꯝꯃꯤ꯫ ꯃꯈꯣꯏ ꯑꯅꯤꯅ ꯇꯧꯔꯛꯄ ꯊꯕꯛ ꯊꯧꯔꯝꯁꯤꯡꯗ ꯀꯝꯄꯦꯅꯤ ꯑꯗꯨꯒꯤ ꯕꯣꯁ ꯑꯗꯨꯅ ꯌꯥꯝꯅ ꯍꯔꯥꯎꯔꯝꯃꯤ ꯑꯃꯗꯤ ꯅꯣꯡꯃ ꯏꯈꯪ ꯈꯪꯍꯧꯗꯅ ꯑꯣꯐꯤꯁ ꯑꯗꯨꯒꯤ ꯁ꯭ꯇꯥꯐ ꯄꯨꯝꯅꯃꯛ ꯂꯩꯔꯤꯉꯩꯗ ꯃꯈꯣꯏꯒꯤ ꯕꯣꯁꯇꯨꯅ ꯍꯥꯏꯔꯛꯈꯤ, "ꯃꯌꯥꯝ ꯂꯣꯏꯅ ꯁꯨꯔꯦ꯫ ꯑꯗꯨ ꯑꯩ ꯉꯁꯤꯁꯦ ꯌꯥꯝꯅ ꯅꯨꯡꯉꯥꯏꯕ ꯄꯥꯎ ꯑꯃꯈꯛ ꯃꯌꯥꯝꯗ ꯇꯝꯒꯦꯅ ꯈꯜꯂꯦ꯫ ꯁꯣ ꯄ꯭ꯂꯤꯖ, ꯃꯌꯥꯝ ꯃꯥꯏꯛ ꯁꯣꯝꯗ ꯑꯝꯇ ꯑꯣꯟꯁꯤꯟꯕꯤꯔꯛꯑꯣ꯫ ꯑꯩꯈꯣꯏ ꯀꯝꯄꯦꯅꯤꯒꯤ ꯊꯕꯛ ꯑꯁꯤ ꯇꯣꯉꯥꯟꯅ ꯑꯩꯈꯣꯏꯒꯤ ꯕ꯭ꯔꯥꯟꯆ ꯗꯦꯜꯂꯤꯗ, ꯃꯨꯝꯕꯥꯏꯗ, ꯚꯥꯔꯠꯀꯤ ꯂꯩꯔꯤꯕ ꯇꯣꯉꯥꯟ ꯇꯣꯉꯥꯟꯕ ꯃꯦꯇ꯭ꯔꯣꯄꯣꯂꯤꯇꯥꯟ ꯁꯤꯇꯤꯗ ꯑꯩꯈꯣꯏꯒꯤ ꯕ꯭ꯔꯥꯟꯆ ꯂꯣꯏꯅ ꯂꯩ꯫ ꯁꯣ ꯑꯩꯈꯣꯏꯒꯤ ꯁꯤꯗ ꯂꯩꯕꯤꯔꯤꯕ ꯁ꯭ꯇꯥꯐ ꯃꯌꯥꯝꯁꯤꯡꯅ ꯃꯥꯒꯤ ꯃꯥꯒꯤ ꯊꯕꯛꯁꯤꯡꯁꯤ ꯌꯥꯝꯅ ꯅꯤꯡꯊꯤꯖꯅꯁꯨ ꯇꯧꯕꯤꯔꯤ꯫ ꯑꯗꯨꯒ ꯃꯈꯥ ꯇꯥꯔꯛꯄꯗ ꯍꯦꯟꯅ ꯐꯖꯅ ꯅꯤꯡꯊꯤꯖꯅ ꯊꯕꯛ ꯇꯧꯕ ꯃꯌꯥꯝꯁꯤꯗꯒꯤ ꯍꯥꯏꯖꯕ ꯇꯥꯔꯦ, ꯑꯩꯈꯣꯏ ꯁ꯭ꯇꯥꯐ ꯑꯃꯈꯛ ꯈꯜꯂꯒ, ꯑꯩꯈꯣꯏ ꯂꯩꯔꯤꯕ ꯁ꯭ꯇꯥꯐ ꯃꯌꯥꯝꯁꯤ ꯌꯦꯡꯁꯤꯜꯂꯒ, ꯃꯍꯥꯛꯅ ꯂꯨꯆꯤꯡꯉꯒ ꯇꯣꯉꯥꯟ ꯇꯣꯉꯥꯟꯕ ꯄ꯭ꯔꯖꯦꯟꯇꯦꯁꯟ ꯀꯌꯥ ꯑꯩꯈꯣꯏ ꯎꯠꯅꯅꯕꯒꯤꯗꯃꯛ ꯃꯌꯥꯝ ꯃꯔꯛꯁꯤꯗꯒꯤ ꯈ꯭ꯋꯥꯏꯗꯒꯤ ꯐꯕ ꯁ꯭ꯇꯥꯐ ꯑꯃ ꯈꯟꯅꯅꯕ ꯑꯩꯈꯣꯏ ꯈꯟꯅꯖꯔꯦ꯫ ꯁꯣ ꯌꯥꯝꯅ ꯊꯨꯅ ꯑꯩꯈꯣꯏ ꯁ꯭ꯇꯥꯐꯁꯤꯡꯗ ꯈꯪꯍꯟꯖꯔꯅꯤ꯫ ꯑꯗꯨꯅ ꯑꯗꯣꯝ ꯑꯗꯣꯝꯅ ꯇꯧꯕꯤꯔꯤꯕ ꯊꯕꯛꯁꯤꯡ, ꯂꯣꯏꯅꯅ ꯑꯗꯣꯝ ꯑꯗꯣꯝꯅ ꯀꯝꯄꯦꯅꯤꯒꯤ ꯇꯧꯔꯛꯂꯤꯕ ꯄ꯭ꯔꯖꯦꯟꯇꯦꯁꯟꯁꯤꯡ ꯌꯥꯝꯅ ꯅꯤꯡꯊꯤꯖꯅ ꯇꯧꯕꯤꯔꯛꯀꯅꯤ ꯍꯥꯏꯅ ꯑꯩꯅ ꯑꯥꯁꯥ ꯇꯧꯏ꯫ ꯃꯔꯝ ꯑꯁꯤꯅ ꯑꯩꯈꯣꯏꯒꯤ ꯂꯩꯕꯤꯔꯤꯕ ꯁ꯭ꯇꯥꯐꯁꯤꯡꯅ ꯅꯤꯡꯊꯤꯖꯅ ꯊꯕꯛ ꯇꯧꯕꯤꯌꯨ ꯍꯥꯏꯅ ꯃꯌꯥꯝꯗ ꯑꯩ ꯍꯥꯏꯖꯔꯤ꯫" ꯑꯁꯨꯝꯅ ꯕꯣꯁ ꯑꯗꯨ ꯆꯠꯈꯤ꯫ ꯃꯗꯨꯗ ꯑꯕꯟꯇꯤ ꯌꯥꯝ ꯍꯔꯥꯎꯈꯤ꯫ ꯃꯍꯥꯛꯅ ꯈꯟꯈꯤ, ꯃꯍꯥꯛ ꯁꯣꯏꯗꯅ ꯃꯥꯏ ꯄꯥꯛꯅꯕ ꯍꯣꯠꯅꯒꯅꯤ꯫ ꯃꯇꯝ ꯑꯗꯨꯗꯁꯨ ꯃꯍꯥꯛꯀꯤ ꯅꯨꯄꯥ ꯔꯥꯖꯤꯕꯅ ꯁꯣꯏꯗꯅꯃꯛꯀꯤ ꯂꯩꯔꯤꯕ ꯃꯌꯥꯝꯁꯤꯗꯒꯤꯗꯤ ꯃꯍꯥꯛꯅ ꯏꯍꯦꯟ ꯍꯦꯜꯂꯤ, ꯃꯍꯥꯛꯄꯨ ꯁꯣꯏꯗꯅ ꯈꯜꯂꯛꯀꯅꯤ ꯍꯥꯏꯗꯨꯅ ꯈꯟꯈꯤ꯫ ꯑꯁꯨꯝꯅ ꯅꯨꯃꯤꯠ ꯈꯔꯅꯤ ꯂꯩꯔꯕ ꯃꯇꯨꯡꯗ ꯁ꯭ꯇꯥꯐ ꯃꯌꯥꯝ ꯄꯨꯜꯂꯤꯉꯩꯒꯤ ꯃꯇꯝꯗ ꯕꯣꯁ ꯑꯗꯨ ꯊꯣꯔꯛꯈꯤ꯫ "ꯑꯕꯟꯇꯤ, ꯀꯦꯕꯤꯟꯗ ꯑꯝꯇ ꯆꯪꯕꯤꯔꯣ꯫" ꯃꯇꯝ ꯑꯗꯨꯗ ꯑꯕꯟꯇꯤ ꯀꯦꯕꯤꯟꯗ ꯆꯠꯅꯅꯕ ꯂꯥꯛꯈꯤ ꯑꯃꯗꯤ ꯔꯥꯖꯤꯕ ꯃꯍꯥꯛꯀꯤ ꯊꯕꯛ ꯁꯨꯐꯝꯗꯒꯤ ꯍꯧꯒꯠꯂꯛꯈꯤ꯫ "ꯑꯕꯟꯇꯤ, ꯀꯔꯤ ꯃꯇꯥꯡꯒꯤ ꯑꯣꯏꯔꯝꯗꯣꯏꯅꯣ?" "ꯑꯩꯁꯨ ꯈꯪꯗꯦ, ꯀꯧꯔꯛꯏꯁꯤꯅꯦ꯫ ꯑꯇꯣꯞꯄ ꯊꯕꯛ ꯑꯃ ꯑꯣꯏꯔꯝꯕꯁꯨ ꯌꯥꯏꯗ꯫ ꯑꯗꯨ ꯑꯩꯈꯣꯏ ꯁ꯭ꯇꯥꯐ ꯃꯌꯥꯝꯗꯒꯤ ꯑꯃ ꯈꯟꯒꯅꯤ ꯍꯥꯏꯕꯗꯣ, ꯅꯪ ꯈꯤꯇꯪ ꯇꯥꯡꯊꯣꯛꯄ ꯌꯥꯕ꯭ꯔꯥ ꯌꯦꯡꯉꯨ꯫" "ꯔꯥꯖꯤꯕ, ꯕꯣꯁꯁꯦ ꯃꯑꯣꯡ ꯑꯃꯅꯤ꯫ ꯑꯗꯨ ꯀꯔꯤꯝ ꯋꯥꯔꯨꯅꯨ, ꯑꯩꯈꯣꯏ ꯃꯌꯥꯝ ꯃꯔꯛꯁꯤꯗꯒꯤꯗꯤ ꯅꯪ ꯑꯗꯨꯝ ꯈꯟꯗꯧ ꯂꯩꯔꯁꯤꯗꯤ꯫ ꯑꯩ ꯀꯧꯔꯦ, ꯑꯝꯇ ꯆꯪꯉꯨꯒꯦ꯫" "ꯑꯣꯀꯦ꯫ ꯑꯕꯟꯇꯤ, ꯁꯤꯗ ꯐꯝꯕꯤꯌꯨ꯫" "Thank you, sir. ꯑꯩ ꯀꯧꯕꯤꯕꯕꯨ ꯀꯔꯤ ꯃꯇꯥꯡꯒꯤ ꯑꯣꯏꯕꯤꯔꯕꯅꯣ?" "ꯑꯕꯟꯇꯤ, ꯌꯥꯝ ꯅꯨꯡꯉꯥꯏꯕ ꯄꯥꯎ ꯑꯃ ꯂꯩꯔꯦ꯫ ꯇꯣꯉꯥꯟ ꯇꯣꯉꯥꯟꯕ ꯁ꯭ꯇꯥꯐꯁꯤꯡꯁꯤꯅ ꯄ꯭ꯔꯖꯦꯟꯇꯦꯁꯟ ꯎꯠꯂꯛꯄ, ꯃꯥꯒꯤ ꯃꯥꯒꯤ ꯎꯠꯂꯛꯄꯁꯦ ꯂꯣꯏꯅꯃꯛ ꯑꯕꯟꯇꯤꯅ ꯂꯣꯏ ꯍꯦꯜꯂꯦ꯫ ꯁꯣ, ꯑꯕꯟꯇꯤꯕꯨ ꯑꯩꯈꯣꯏꯒꯤ ꯀꯝꯄꯅꯤꯁꯤꯅ ꯑꯩꯈꯣꯏꯒꯤ ꯂꯩꯔꯤꯕ ꯃꯌꯥꯝꯁꯤꯒꯤ ꯁ꯭ꯇꯥꯐꯁꯤꯡꯁꯤꯒꯤ ꯍꯦꯗ ꯑꯣꯏꯅ ꯈꯜꯂꯦ꯫" "ꯁꯥꯔ, ꯑꯩꯕꯨꯔꯣ ꯍꯥꯏꯁꯦ, ꯁꯥꯔ?" "ꯀꯔꯤ ꯇꯧꯔꯒꯦ? ꯅꯪ ꯅꯁꯥ ꯌꯥꯅꯤꯡꯗ꯭ꯔꯤꯕ꯭ꯔꯣ?" "ꯁꯥꯔ, ꯔꯥꯖꯤꯕ꯫" "ꯋꯥꯠ? ꯀꯔꯤ ꯍꯥꯏꯕ?" "ꯀꯩꯁꯨ ꯅꯠꯇꯦ, ꯁꯥꯔ꯫" "ꯑꯕꯟꯇꯤ, ꯑꯩꯈꯣꯏꯅ ꯀꯝꯄꯅꯤꯒꯤ ꯃꯥꯏꯀꯩꯗꯒꯤ ꯄꯤꯒꯗꯧꯔꯤꯁꯤ ꯐꯖꯕ ꯀꯥꯔ ꯑꯃ, ꯑꯗꯨꯒ ꯑꯣꯐꯤꯁ ꯑꯁꯤꯗ ꯅꯍꯥꯛꯀꯤ ꯇꯣꯉꯥꯟꯕ ꯀꯦꯕꯤꯟ ꯑꯃ, ꯑꯗꯨꯒ ꯂꯩꯔꯤꯕ ꯁ꯭ꯇꯥꯐꯁꯤꯡꯁꯦ ꯅꯍꯥꯛꯀꯤ ꯃꯈꯥꯗ ꯂꯣꯏꯅ ꯂꯩꯒꯗꯧꯔꯤꯕꯅꯤ꯫ ꯑꯗꯨꯒ ꯇꯣꯉꯥꯟ ꯇꯣꯉꯥꯟꯅ ꯀꯝꯄꯅꯤꯒ ꯄꯥꯏꯈꯠꯀꯗꯕ ꯊꯕꯛꯁꯤꯡꯁꯦ ꯅꯪꯅ ꯂꯣꯏꯅ ꯌꯦꯡꯁꯤꯟꯒꯗꯧꯔꯤꯕꯅꯤ꯫ ꯏꯚꯟ ꯅꯪꯒꯤ ꯅꯄꯨꯔꯣꯏꯕ ꯔꯥꯖꯤꯕꯀꯤꯁꯨ ꯌꯥꯎꯅ ꯅꯪꯅ ꯌꯦꯡꯁꯤꯟꯒꯗꯧꯔꯤꯕꯅꯤ꯫" "ꯁꯥꯔ, thank you, sir." "Avanti, ꯅꯨꯡꯉꯥꯏꯕ ꯄꯥꯎꯁꯤꯗ ꯅꯪꯒꯤ ꯃꯥꯏꯊꯣꯡꯗ ꯅꯨꯡꯉꯥꯏꯇꯕꯒꯨꯝꯕ ꯑꯃ ꯇꯥꯔꯤꯁꯤ ꯀꯔꯤꯅꯣ?" "ꯁꯥꯔ, ꯀꯔꯤꯝꯇ ꯂꯩꯇꯦꯗ, ꯁꯥꯔ꯫ ꯌꯥꯝꯅ ꯅꯨꯡꯉꯥꯏꯖꯩ꯫ ꯑꯩꯒꯤ ꯕꯦꯁ ꯂꯦꯚꯦꯜꯗ ꯑꯩ ꯃꯥꯏ ꯄꯥꯛꯅꯅꯕ ꯍꯣꯠꯅꯖꯒꯦ꯫" "ꯑꯣ, ꯑꯗꯨꯅꯤꯗꯅ꯫ ꯑꯗꯣ ꯍꯣꯔꯦꯟ ꯁꯦ, ꯁꯣꯁꯤꯗ ꯂꯩꯔꯦ꯫ ꯑꯗꯨ ꯒꯥꯔꯤꯁꯤ ꯑꯩꯈꯣꯏ ꯀꯝꯄꯦꯅꯤꯒꯤ ꯃꯤꯅ ꯌꯨꯝꯗ ꯍꯣꯔꯦꯟ ꯁꯣꯏꯗꯅ ꯊꯤꯜꯂꯛꯑꯅꯤ꯫ ꯑꯗꯨꯒ ꯑꯗꯣꯝꯒꯤ ꯊꯥꯒꯤ ꯇꯣꯂꯣꯞ ꯍꯥꯟꯅꯗꯒꯤ ꯑꯩꯈꯣꯏꯅ ꯍꯦꯟꯒꯠꯆꯔꯅꯤ꯫ ꯃꯇꯨꯡ ꯇꯥꯔꯛꯄꯗ ꯑꯗꯣꯝꯒꯤ ꯄ꯭ꯔꯖꯦꯟꯇꯦꯁꯟ ꯐꯖ ꯐꯖꯕ ꯀꯌꯥ ꯎꯠꯂꯛꯇꯨꯅ ꯀꯝꯄꯦꯅꯤꯁꯤꯒꯤ ꯃꯥꯏ ꯄꯥꯛꯅꯅꯕꯒꯤꯗꯃꯛ ꯊꯕꯛ ꯇꯧꯔꯛꯀꯅꯤ ꯍꯥꯏꯅ꯫" "ꯌꯦꯁ, ꯁꯥꯔ꯫ ꯑꯩ ꯃꯗꯨꯃꯛ ꯉꯝꯅꯕ ꯍꯣꯠꯅꯖꯒꯦ꯫" ꯑꯁꯨꯝꯅ ꯃꯍꯥꯛ ꯑꯣꯐꯤꯁ ꯑꯗꯨꯗꯒꯤ ꯊꯣꯔꯛꯈꯤ꯫ ꯃꯇꯝ ꯑꯗꯨꯗ ꯔꯥꯖꯤꯕꯅ ꯑꯕꯟꯇꯤ ꯀꯧꯈꯤ꯫ "ꯑꯕꯟꯇꯤ, ꯀꯔꯤ ꯍꯥꯏꯔꯒꯦ? ꯑꯩ ꯈꯜꯂꯕ꯭ꯔꯣ?" "ꯔꯥꯖꯤꯕ, ꯑꯩ ꯑꯣꯏꯅ ꯈꯜꯂꯛꯑꯦ꯫" "ꯀꯔꯤ? ꯑꯣ, ꯑꯗꯨ ꯔꯥꯖꯤꯕ, ꯑꯩ ꯈꯜꯂꯁꯨ ꯅꯪꯕꯨ ꯈꯜꯂꯁꯨ ꯆꯞ ꯃꯥꯟꯅꯗ꯭ꯔꯣ? ꯑꯗꯨ ꯑꯩꯅ ꯑꯩ ꯈꯜꯂꯣ ꯍꯥꯏꯕꯗꯤ ꯅꯠꯇꯦ꯫ ꯑꯗꯨ ꯑꯩ ꯑꯣꯏꯅ ꯈꯜꯂꯛꯑꯦ꯫" "ꯔꯥꯖꯤꯕ, ꯀꯔꯤ ꯇꯧꯔꯒꯦ? ꯅꯪꯒꯤ ꯃꯥꯏꯊꯣꯡꯗꯨ ꯏꯃꯛ ꯃꯛꯁꯜꯂꯤꯗꯨ ꯀꯔꯤꯒꯤꯅꯣ? ꯑꯩꯒꯤ ꯅꯨꯡꯉꯥꯏꯕ ꯅꯨꯃꯤꯠꯁꯦ ꯅꯪꯒꯤꯁꯨ ꯅꯨꯡꯉꯥꯏꯕ ꯅꯨꯃꯤꯠ ꯅꯠꯇ꯭ꯔꯣ?" "ꯑꯕꯟꯇꯤ, ꯀꯣꯡꯒ꯭ꯔꯦꯆꯨꯂꯦꯁꯟ꯫ ꯌꯥꯝꯅ ꯐꯔꯦ꯫ ꯃꯌꯥꯝ, ꯂꯩꯕꯤꯔꯤꯕ ꯁ꯭ꯇꯥꯐ ꯃꯌꯥꯝ, ꯑꯕꯟꯇꯤꯅ ꯑꯩꯈꯣꯏ ꯁ꯭ꯇꯥꯐ ꯃꯌꯥꯝꯁꯤꯒꯤ ꯃꯍꯥꯛꯅ ꯍꯦꯗ ꯑꯣꯏꯔꯅꯤ꯫ ꯑꯗꯨꯒ ꯅꯨꯡꯉꯥꯏꯕ ꯄꯥꯎꯁꯦ ꯃꯌꯥꯝꯗ ꯇꯝꯖꯔꯤ꯫" ꯑꯁꯨꯝꯅ ꯋꯥꯐꯝ ꯑꯗꯨ ꯇꯥꯕ ꯃꯇꯝꯗ ꯁ꯭ꯇꯥꯐ ꯃꯌꯥꯝ ꯍꯧꯒꯠꯇꯨꯅ ꯈꯨꯕꯥꯛ ꯈꯨꯔꯝꯃꯤ꯫ ꯑꯗꯨꯕꯨ ꯔꯥꯖꯤꯕꯀꯤ ꯃꯊꯃꯣꯏꯗꯤ ꯀꯌꯥ ꯅꯨꯡꯉꯥꯏꯖꯔꯝꯗꯦ꯫ ꯀꯝꯄꯦꯅꯤ ꯑꯃꯗ ꯃꯍꯥꯛꯀꯤ ꯅꯨꯄꯤꯒ ꯃꯥꯒ ꯄꯨꯟꯅ ꯊꯕꯛ ꯇꯧꯔꯒ ꯃꯍꯥꯛꯀꯤ ꯅꯨꯄꯤꯕꯨꯅ ꯃꯍꯥꯛꯀꯤ ꯃꯊꯛꯇ ꯊꯕꯛ ꯑꯣꯏꯅ ꯈꯟꯈꯤꯕ, ꯂꯣꯏꯅꯅ ꯃꯍꯥꯛꯄꯨ ꯈꯜꯂꯛꯇꯕ ꯍꯥꯏꯕ ꯋꯥꯈꯜꯁꯤꯗ ꯃꯍꯥꯛ ꯊꯃꯣꯏ ꯌꯥꯝꯅ ꯄꯤꯛꯁꯤꯜꯂꯝꯃꯤ꯫ ꯃꯁꯤꯒꯤ ꯃꯇꯨꯡꯗ ꯃꯈꯣꯏ ꯃꯌꯨꯝꯗ ꯂꯥꯛꯈꯤ꯫ "ꯔꯥꯖꯤꯕ, ꯆꯥ ꯁꯤꯗ ꯂꯩꯔꯦ꯫" "ꯌꯥꯔꯦ, ꯑꯩ ꯆꯥ ꯊꯛꯅꯤꯡꯗ꯭ꯔꯦ꯫" "ꯀꯔꯤꯒꯤꯅꯣ? ꯅꯍꯥꯟꯈꯩꯗꯤ ꯑꯣꯐꯤꯁ ꯍꯜꯂꯛꯑꯒ ꯍꯔꯥꯎ ꯍꯔꯥꯎ ꯇꯧꯔꯒ ꯉꯁꯤꯗꯤ ꯀꯔꯤꯒꯤꯅꯣ ꯃꯥꯏꯊꯣꯡ ꯏꯃꯛ ꯃꯛꯁꯜꯂꯤꯗꯨꯕꯣ? ꯑꯩꯅ ꯊꯕꯛ ꯈꯜꯂꯛꯄꯒꯤ ꯅꯪꯅ ꯅꯨꯡꯉꯥꯏꯇ꯭ꯔꯤꯔꯥ ꯍꯥꯏꯁꯦ?" "ꯑꯕꯟꯇꯤ, ꯑꯗꯨꯒꯨꯝꯕ ꯑꯃꯠꯇ ꯂꯩꯇꯦ꯫ ꯑꯩ ꯏꯁꯥ ꯅꯨꯡꯉꯥꯏꯇꯕꯒꯤꯅꯤ꯫" ꯑꯁꯨꯝꯅ ꯅꯨꯃꯤꯗꯥꯡ ꯑꯗꯨ ꯔꯥꯖꯤꯕ ꯃꯊ꯭ꯋꯥꯏ ꯅꯨꯡꯉꯥꯏꯔꯝꯗꯦ꯫ ꯃꯊꯪꯒꯤ ꯑꯌꯨꯛꯇ ꯑꯃꯨꯛ ꯃꯈꯣꯏ ꯑꯣꯐꯤꯁ ꯆꯠꯅꯅꯕ ꯂꯣꯏꯁꯤꯜꯂꯝꯃꯤ꯫ ꯃꯈꯣꯏ ꯑꯅꯤꯅ ꯑꯣꯐꯤꯁ ꯆꯠꯄ ꯃꯇꯝꯗ ꯔꯥꯖꯤꯕꯀꯤ ꯕꯥꯏꯛꯇ ꯔꯥꯖꯤꯕꯅ ꯊꯧꯔꯒ ꯃꯍꯥꯛꯀꯤ ꯅꯨꯄꯤ ꯑꯕꯟꯇꯤꯅ ꯇꯨꯡꯗ ꯇꯣꯡꯗꯨꯅ ꯃꯈꯣꯏ ꯑꯅꯤ ꯑꯣꯐꯤꯁꯇ ꯆꯠꯃꯤꯟꯅꯩ꯫ ꯑꯗꯨꯕꯨ ꯃꯊꯪꯒꯤ ꯅꯨꯃꯤꯠ ꯑꯗꯨꯗ ꯃꯈꯣꯏꯒꯤ ꯁꯨꯃꯥꯡꯗ ꯐꯖꯔꯕ ꯅꯤꯡꯊꯤꯔꯕ ꯀꯥꯔ ꯑꯃ ꯈꯥꯝꯂꯝꯃꯤ꯫ ꯁꯨꯃꯥꯡ ꯌꯧꯔꯛꯄ ꯃꯇꯝꯗ ꯔꯥꯖꯤꯕꯅ ꯃꯍꯥꯛꯀꯤ ꯕꯥꯏꯛ ꯑꯗꯨ ꯏꯟꯊꯣꯔꯛꯅꯕ ꯍꯣꯠꯅꯔꯛꯈꯤ꯫ ꯃꯇꯝ ꯑꯗꯨꯗ ꯑꯕꯟꯇꯤꯅ ꯍꯥꯏꯈꯤ, "ꯔꯥꯖꯤꯕ, ꯀꯔꯤꯅꯣ? ꯑꯗꯨꯒꯤ ꯕꯥꯏꯛꯇꯨ ꯊꯝꯃꯝꯃꯣ꯫ ꯁꯤ ꯀꯥꯔꯁꯤꯗ ꯄꯨꯟꯅ ꯆꯠꯃꯤꯟꯅꯁꯤ꯫ ꯀꯥꯔꯒꯤ ꯁꯣꯁꯤꯗ ꯂꯩꯔꯦ꯫ ꯅꯪꯅ ꯊꯧꯔꯣ, ꯆꯠꯃꯤꯟꯅꯁꯤ꯫" "ꯑꯕꯟꯇꯤ, ꯑꯩ ꯍꯥꯟꯅꯗꯒꯤ ꯒꯥꯔꯤꯁꯦ ꯑꯗꯨꯝ ꯊꯧꯗꯨꯅ ꯑꯗꯨꯝ ꯂꯥꯛꯏ꯫ ꯑꯗꯨꯒ ꯑꯩꯅ ꯕꯥꯏꯛꯁꯦ ꯑꯗꯨꯝ ꯊꯧꯔꯒ ꯆꯠꯈꯤ꯫ ꯑꯣꯐꯤꯁ ꯑꯗꯨꯗ ꯃꯍꯥꯛꯀꯤ ꯅꯨꯄꯤꯒꯤ ꯐꯖꯔꯕ ꯒꯥꯔꯤꯗ ꯑꯩꯅ ꯅꯪꯒꯤ ꯗ꯭ꯔꯥꯏꯚꯔ ꯑꯣꯏꯔꯒ ꯊꯧꯔꯒ ꯂꯥꯛꯄꯗꯣ ꯃꯤꯅ ꯅꯣꯛꯅꯒꯅꯤ꯫ ꯂꯩꯔꯤꯕ ꯀꯂꯤꯛꯁꯤꯡꯗꯨꯅ ꯑꯩꯕꯨ ꯀꯔꯤꯅꯤ ꯍꯥꯏꯅ ꯈꯟꯈꯤꯅꯤ? ꯑꯗꯨꯒ ꯅꯪꯁꯨ ꯅꯪꯒꯤ ꯒꯥꯔꯤꯗꯣ ꯑꯗꯨꯝ ꯆꯠꯂꯣ, ꯑꯗꯨꯒ ꯑꯩꯁꯨ ꯑꯩꯒꯤ ꯒꯥꯔꯤ ꯃꯆꯥꯁꯤꯗ ꯑꯗꯨꯝ ꯆꯠꯈꯤ꯫" ꯃꯇꯝ ꯑꯗꯨꯗ ꯑꯕꯟꯇꯤꯅ ꯍꯥꯏꯈꯤ, "ꯔꯥꯖꯤꯕ, ꯀꯔꯤꯅꯣ? ꯅꯪ ꯌꯥꯝꯅ ꯂꯥꯟꯅ ꯂꯧꯕ ꯃꯥꯜꯂꯦ꯫ ꯑꯗꯨꯗꯤꯅꯦ, ꯁꯦ, ꯑꯩ ꯒꯥꯔꯤ ꯁꯣꯁꯦ ꯑꯩ ꯕꯦꯒꯇ ꯍꯥꯞꯆꯤꯜꯂꯒꯦ꯫ ꯑꯩ ꯅꯪꯒꯤ ꯒꯥꯔꯤ ꯃꯅꯤꯡꯗ ꯑꯗꯨꯝ ꯇꯣꯡꯉꯒ ꯂꯥꯛꯀꯦ꯫" "ꯌꯥꯅꯤ꯫ ꯅꯪ ꯀꯥꯔꯁꯤꯗ ꯑꯗꯨꯝ ꯂꯥꯛꯑꯣ꯫ ꯑꯩ ꯕꯥꯏꯛꯁꯤꯗ ꯑꯗꯨꯝ ꯆꯠꯀꯦ꯫" "ꯔꯥꯖꯤꯕ, ꯀꯔꯤꯅꯣ ꯅꯪ ꯈꯜꯂꯤꯗꯨꯕꯣ? ꯌꯨꯝꯗꯅ ꯑꯩꯒꯤ ꯅꯨꯄꯤꯅꯤ, ꯑꯣꯐꯤꯁꯇꯅ ꯑꯩꯒꯤ ꯃꯊꯛ ꯊꯣꯡꯕ ꯃꯦꯗꯥꯝ꯫ ꯃꯔꯝ ꯑꯗꯨꯅ ꯃꯦꯗꯥꯝꯕꯨ ꯑꯩꯅ ꯑꯩꯒꯤ ꯒꯥꯔꯤꯗ ꯄꯨꯗꯨꯅ ꯆꯠꯄꯗꯣ ꯃꯤꯅ ꯁꯣꯏꯗꯅ ꯅꯣꯛꯅꯒꯅꯤ꯫ ꯒꯥꯔꯤꯗꯨꯗ ꯑꯗꯨꯝ ꯂꯥꯛꯄꯤꯌꯨ꯫" ꯑꯁꯨꯝꯅ ꯍꯥꯏꯔꯝꯂꯒ ꯃꯍꯥꯛ ꯕꯥꯏꯛ ꯑꯗꯨ ꯊꯧꯔꯒ ꯆꯠꯈꯤ꯫ ꯑꯕꯟꯇꯤꯒꯤ ꯊꯃꯣꯏꯗ ꯌꯥꯝꯅ ꯅꯨꯡꯉꯥꯏꯍꯧꯗꯦ꯫ ꯃꯈꯣꯏꯒꯤ ꯑꯣꯐꯤꯁ ꯑꯗꯨꯒꯤ ꯑꯆꯧꯕ ꯐꯝ ꯑꯃ ꯃꯉꯣꯟꯗ ꯍꯥꯞꯂꯛꯄ, ꯇꯣꯂꯣꯞ ꯍꯦꯟꯒꯠꯂꯛꯄ, ꯒꯥꯔꯤ ꯐꯖꯕ ꯑꯃ ꯄꯤꯔꯛꯄ, ꯀꯦꯕꯤꯟ ꯇꯣꯉꯥꯟꯅ ꯊꯝꯈꯤꯕ, ꯃꯁꯤ ꯄꯨꯝꯅꯃꯛ ꯑꯁꯤꯅ ꯃꯍꯥꯛꯀꯤ ꯃꯄꯨꯔꯣꯏꯕꯅ ꯋꯥꯔꯧꯔꯦ ꯍꯥꯏꯕꯁꯤ ꯑꯕꯟꯇꯤꯅ ꯈꯟꯈꯤ꯫ ꯑꯗꯨꯕꯨ ꯑꯕꯟꯇꯤ, ꯃꯍꯥꯛꯅ ꯄꯥꯝꯖꯕꯗꯤ ꯑꯆꯧꯕ ꯐꯝ ꯑꯃꯗꯒꯤ ꯃꯊꯪ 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 ꯀꯥꯔꯛꯇꯨꯅ ꯃꯥꯏ ꯄꯥꯛꯄ ꯅꯨꯄꯤ ꯑꯃ ꯑꯣꯏꯕꯁꯨ ꯄꯥꯝꯃꯤ꯫ ꯑꯗꯨꯕꯨ ꯑꯃꯔꯣꯝꯗꯅ ꯃꯍꯥꯛꯀꯤ ꯃꯄꯨꯔꯣꯏꯕꯅ ꯃꯍꯥꯛꯄꯨ ꯋꯥꯔꯧꯔꯤ꯫ ꯃꯍꯥꯛꯀꯤ ꯈꯣꯡꯊꯥꯡ ꯀꯔꯝꯕ ꯈꯣꯡꯊꯥꯡꯗ ꯊꯥꯡꯒꯗꯒꯦ ꯍꯥꯏꯗꯨꯅ ꯃꯍꯥꯛ ꯆꯉꯛꯅꯔꯝꯃꯤ꯫ ꯑꯁꯨꯝꯅ ꯃꯈꯣꯏ ꯑꯣꯐꯤꯁ ꯑꯗꯨꯗ ꯃꯈꯥ ꯇꯥꯅ ꯊꯕꯛ ꯇꯧꯔꯝꯃꯤ꯫ ꯑꯗꯨꯕꯨ ꯂꯩꯔꯤꯕ ꯁ꯭ꯇꯥꯐ ꯃꯌꯥꯝ ꯑꯗꯨꯒꯤ ꯂꯨꯆꯤꯡꯕꯤ ꯑꯁꯤ ꯑꯕꯟꯇꯤ ꯍꯥꯏꯔꯤꯕ ꯑꯁꯤꯅ ꯑꯣꯏꯕ ꯃꯔꯝꯅ, ꯂꯩꯔꯤꯕ ꯑꯣꯐꯤꯁ ꯑꯗꯨꯒꯤ ꯁ꯭ꯇꯥꯐꯁꯤꯡꯒꯤ ꯇꯣꯉꯥꯟ ꯇꯣꯉꯥꯟꯕ ꯄ꯭ꯔꯣꯖꯦꯛꯀꯤꯗꯃꯛ ꯄ꯭ꯔꯖꯦꯟꯇꯦꯁꯟ ꯎꯠꯅꯅꯕꯒꯤꯗꯃꯛ ꯃꯇꯝ ꯌꯧꯔꯛꯈꯤ꯫ ꯃꯇꯝ ꯑꯗꯨꯗ ꯑꯣꯐꯤꯁꯇ ꯑꯕꯟꯇꯤꯅ ꯍꯥꯏꯈꯤ, "ꯁ꯭ꯇꯥꯐ ꯃꯌꯥꯝ, ꯍꯌꯦꯡꯁꯤ ꯃꯤꯇꯤꯡ ꯑꯃ ꯇꯧꯕ ꯇꯥꯔꯦ꯫ ꯑꯗꯨꯒ ꯑꯗꯣꯝ ꯑꯗꯣꯝꯅ ꯄꯥꯏꯈꯠꯂꯤꯕ ꯇꯣꯉꯥꯟ ꯇꯣꯉꯥꯟꯕ ꯄ꯭ꯔꯣꯖꯦꯛ ꯀꯌꯥꯒꯤ ꯄ꯭ꯔꯖꯦꯟꯇꯦꯁꯟꯗꯨ ꯍꯌꯦꯡ ꯑꯩꯉꯣꯟꯗ ꯂꯣꯏꯅ ꯄꯤꯁꯤꯟꯕꯤꯔꯛꯎ꯫ ꯑꯗꯨꯒ ꯃꯗꯨꯗꯒꯤ ꯍꯦꯟꯅ ꯐꯖꯕ ꯄ꯭ꯔꯖꯦꯟꯇꯦꯁꯟꯁꯤꯡꯗꯨ ꯑꯩꯈꯣꯏꯅ ꯄꯨꯈꯠꯂꯒ ꯀꯝꯄꯦꯅꯤꯒꯤ ꯕꯣꯁꯇ ꯄꯤꯔꯒ ꯑꯩꯈꯣꯏ ꯃꯈꯥ ꯇꯥꯅ ꯊꯕꯛꯇꯣ ꯑꯩꯈꯣꯏ ꯄꯥꯏꯈꯠꯅꯅꯕ ꯍꯣꯠꯅꯁꯤ꯫" ꯑꯁꯨꯝꯅ ꯃꯍꯥꯛꯅ ꯋꯥ ꯍꯥꯏꯕ ꯃꯇꯝ ꯑꯗꯨꯗ ꯑꯣꯐꯤꯁ ꯑꯗꯨꯗ ꯊꯕꯛ ꯇꯧꯔꯤꯕ ꯁ꯭ꯇꯥꯐ ꯄꯨꯝꯅꯃꯛ ꯂꯦꯞꯈꯠꯂꯝꯃꯤ꯫ ꯃꯇꯝ ꯑꯗꯨꯗ ꯃꯍꯥꯛꯀꯤ ꯅꯨꯄꯥ ꯔꯥꯖꯤꯕꯁꯨ ꯂꯦꯞꯈꯠꯂꯝꯃꯤ꯫ ꯑꯗꯨꯕꯨ ꯔꯥꯖꯤꯕꯅ ꯂꯦꯞꯈꯠꯂꯕꯁꯨ ꯃꯍꯥꯛꯀꯤ ꯃꯥꯏꯊꯣꯡ ꯑꯗꯨ ꯎꯕ ꯃꯇꯝꯗ ꯑꯕꯟꯇꯤꯅ ꯑꯗꯨꯛꯀꯤ ꯃꯇꯤꯛ ꯅꯨꯡꯉꯥꯏꯔꯝꯗꯦ꯫ ꯃꯍꯥꯛꯅ ꯆꯪꯁꯤꯟꯗꯨꯅ ꯍꯥꯏꯈꯤ, "ꯔꯥꯖꯤꯕ, ꯑꯩꯅ ꯁ꯭ꯇꯥꯐ ꯃꯌꯥꯝꯗ ꯋꯥ ꯍꯥꯏꯕꯁꯦ ꯅꯪ ꯋꯥꯔꯧꯕ ꯌꯥꯗꯦ꯫" "ꯑꯩ ꯀꯩꯁꯨ ꯋꯥꯔꯧꯗꯦ ꯃꯦꯗꯥꯝ꯫ ꯃꯗꯣ ꯅꯍꯥꯛꯀꯤ ꯊꯕꯛꯅꯤ꯫ ꯑꯗꯨꯒ ꯑꯩꯅ ꯑꯣꯏꯔꯝꯂꯒꯁꯨ ꯃꯗꯨ ꯑꯩꯅ ꯍꯥꯏꯒꯗꯕꯅꯤ꯫ ꯑꯩ ꯀꯔꯤꯁꯨ ꯋꯥꯔꯧꯕ ꯂꯩꯇꯦ꯫ ꯑꯗꯣ ꯃꯦꯗꯥꯝ, ꯑꯩ ꯏꯁꯥꯒꯤ ꯊꯕꯛ ꯇꯧꯕ ꯌꯥꯖꯔꯗ꯭ꯔꯥ? ꯑꯩ ꯊꯕꯛꯁꯦ ꯌꯥꯝ ꯌꯥꯝꯕ꯫ ꯊꯕꯛꯁꯦ ꯂꯣꯏꯍꯧꯗ꯭ꯔꯗꯤ ꯑꯩ ꯑꯃꯨꯛ ꯃꯤꯋꯥ ꯇꯥꯒꯅꯤ꯫ ꯍꯥꯏꯕꯗꯤ ꯄ꯭ꯔꯣꯖꯦꯛꯁꯦ ꯂꯣꯏꯁꯤꯜꯂꯒ ꯍꯌꯦꯡ ꯅꯉꯣꯟꯗ ꯑꯃꯨꯛ ꯄꯤꯒꯗꯧꯔꯤꯅꯤ ꯍꯥꯏꯔꯤꯕ꯫" "ꯔꯥꯖꯤꯕ, ꯀꯔꯤꯒꯤꯅꯣ ꯅꯪꯅ ꯑꯗꯨꯃꯥꯏꯅ ꯍꯥꯏꯔꯤꯕꯗꯨꯕꯣ? ꯑꯩ ꯅꯪꯒꯤ ꯅꯨꯄꯤꯅꯤ꯫" "ꯑꯕꯟꯇꯤ, ꯌꯨꯝꯗꯗꯤ ꯅꯪ ꯑꯩꯒꯤ ꯅꯨꯄꯤꯅꯤ, ꯑꯗꯨꯕꯨ ꯃꯐꯝ ꯑꯁꯤꯗꯗꯤ ꯑꯩꯒꯤ ꯏꯊꯛ ꯊꯣꯡꯕꯅꯤ, ꯍꯥꯏꯕꯗꯤ ꯃꯦꯗꯥꯝ꯫ ꯑꯩ ꯊꯕꯛꯁꯦ ꯉꯥꯏꯍꯥꯛꯇ ꯁꯨꯖꯒꯦ꯫" ꯑꯁꯨꯝꯅ ꯃꯍꯥꯛ ꯐꯝꯊꯗꯨꯅ ꯊꯕꯛ ꯁꯨꯔꯝꯃꯤ꯫ ꯃꯍꯥꯛꯀꯤ ꯃꯑꯣꯡ ꯃꯇꯧ ꯑꯁꯤꯗ ꯌꯥꯝꯅ ꯅꯨꯡꯉꯥꯏꯔꯝꯗꯦ꯫ ꯃꯁꯤꯒꯤ ꯃꯇꯨꯡꯗ ꯑꯕꯟꯇꯤꯅ ꯃꯍꯥꯛꯀ ꯈ꯭ꯋꯥꯏꯗꯒꯤ ꯅꯛꯅ ꯇꯤꯟꯅꯕꯤ ꯃꯃꯥꯟꯅꯕꯤ ꯁꯨꯁꯃꯥ ꯀꯣꯜ ꯇꯧꯗꯨꯅ ꯍꯥꯏꯔꯝꯃꯤ, "ꯁꯨꯁꯃꯥ, ꯀꯗꯥꯏ ꯂꯩꯒꯦ?" "ꯑꯣ, ꯑꯕꯟꯇꯤ, ꯑꯩꯁꯨ ꯑꯣꯐꯤꯁꯇ ꯂꯩ꯫ ꯑꯩ ꯅꯉꯣꯟꯗ ꯋꯥꯔꯤ ꯑꯝꯇ ꯁꯥꯒꯦ ꯇꯧꯕꯅꯤ꯫" "ꯀꯩꯗꯧꯔꯒꯦ ꯑꯕꯟꯇꯤ? ꯑꯗꯨ ꯃꯤꯒꯤ ꯃꯆꯥꯗꯤ ꯊꯕꯛꯁꯨ ꯑꯆꯧꯕ ꯇꯧꯈ꯭ꯔꯦ, ꯒꯥꯔꯤꯒꯥꯏꯁꯨ ꯐꯖꯕ ꯐꯪꯉꯦ ꯍꯥꯏꯅ ꯇꯥꯏ꯫ ꯑꯗꯨ ꯅꯣꯡꯃ ꯄꯥꯔꯇꯤ ꯑꯃꯗꯤ ꯁꯤꯜꯂꯨꯗꯅ꯫" "ꯁꯨꯁꯃꯥ, ꯑꯩ ꯄꯥꯔꯇꯤꯗꯨꯁꯨ ꯁꯤꯟꯒꯦ, ꯑꯗꯣ ꯑꯩꯁꯦ ꯌꯥꯝꯅ ꯅꯨꯡꯉꯥꯏꯇꯕ ꯊꯧꯗꯣꯛ ꯑꯃ ꯂꯩꯔꯦ꯫" "ꯀꯔꯤ ꯇꯧꯔꯒꯦ?" "ꯑꯣꯐꯤꯁ ꯑꯁꯤꯗ ꯑꯩꯅ ꯄꯣꯁ ꯑꯁꯤ ꯐꯪꯈꯤꯕ, ꯑꯩꯒꯤ ꯇꯣꯉꯥꯟꯅ ꯀꯦꯕꯤꯟ ꯐꯪꯈꯤꯕ, ꯑꯩꯅ ꯒꯥꯔꯤ ꯑꯃ ꯐꯪꯈꯤꯕ, ꯃꯁꯤꯗꯒꯤ ꯔꯥꯖꯤꯕꯀ ꯑꯩꯒ ꯃꯔꯤꯁꯦ ꯀꯌꯥ ꯍꯦꯟꯅ ꯐꯠꯇ꯭ꯔꯦ꯫ ꯅꯨꯃꯤꯠ ꯑꯗꯨꯗꯒꯤ ꯏꯃꯨꯡ ꯑꯗꯨꯗ ꯅꯣꯛꯃꯤꯟꯅꯗꯨꯅ ꯋꯥꯔꯤ ꯁꯥꯟꯅꯕ ꯈꯣꯠꯄ ꯀꯔꯤꯃꯠꯇ ꯂꯩꯇ꯭ꯔꯦ꯫ ꯑꯩꯅ ꯃꯉꯣꯟꯗꯒꯤ ꯆꯥꯎꯔꯕꯅꯤ ꯍꯥꯏꯗꯨꯅ ꯑꯣꯐꯤꯁ ꯑꯁꯤꯗ ꯃꯥꯅ ꯑꯩꯉꯣꯟꯗ ꯃꯦꯗꯥꯝ ꯀꯧꯏ꯫ ꯑꯗꯨꯒ ꯑꯩꯕꯨ ꯑꯗꯨꯝ ꯋꯥꯔꯧꯕꯒꯤ ꯃꯑꯣꯡꯗ ꯑꯗꯨꯝ ꯇꯧꯗꯨꯅ ꯂꯩꯔꯦ꯫ ꯑꯩ ꯀꯔꯤ ꯇꯧꯒꯗꯕꯅꯣ ꯑꯩ ꯈꯟꯐꯝ ꯈꯪꯗ꯭ꯔꯦ꯫" "ꯑꯦ, ꯑꯗꯨ ꯑꯣꯏꯔꯗꯤ ꯁꯨꯃꯥꯏꯅ ꯇꯧꯔꯣ꯫ ꯃꯥꯅ ꯌꯥꯝꯅ ꯄꯥꯝꯕ ꯒꯤꯐ ꯑꯃ ꯂꯩꯔꯣ, ꯑꯗꯨꯒ ꯅꯪꯅ ꯈꯔ ꯊꯦꯝꯃꯣ꯫" "ꯑꯣ, ꯁꯨꯁꯃꯥ, ꯑꯩ ꯅꯤꯡꯁꯤꯡꯂꯛꯑꯦ꯫ ꯃꯍꯥꯛꯀꯤ ꯕꯥꯔꯗꯦ ꯀꯨꯏꯗ꯭ꯔꯦ꯫ ꯉꯁꯤ ꯅꯨꯃꯤꯠ ꯍꯨꯝꯅꯤ ꯃꯔꯤꯅꯤꯗ ꯉꯥꯏꯔꯦ꯫ ꯑꯁ, ꯑꯗꯨꯗꯤ ꯌꯥꯝ ꯐꯔꯦ꯫ ꯑꯕꯟꯇꯤ, ꯑꯗꯨ ꯅꯨꯃꯤꯠꯇꯨꯗ ꯃꯥꯅ ꯄꯥꯝꯕ ꯄꯣꯠ ꯀꯔꯤ ꯂꯩ? ꯅꯪꯅ ꯈꯜꯂꯣ, ꯑꯗꯨꯒ ꯒꯤꯐꯇꯨ ꯂꯩꯔꯣ꯫ ꯑꯗꯨꯒ ꯅꯪꯅ ꯈꯨꯗꯣꯜꯄꯣꯠ ꯑꯗꯨ ꯄꯤꯔꯣ꯫ ꯀꯅꯥꯅ ꯈꯪꯅꯤ, ꯑꯗꯨꯗꯒꯤ ꯃꯥꯅ ꯄꯥꯝꯕ ꯄꯣꯠꯇꯨ ꯂꯩꯔꯛꯄꯗꯒꯤ ꯅꯈꯣꯏ ꯑꯅꯤ ꯍꯦꯟꯅ ꯅꯨꯡꯁꯤꯅꯈꯤꯕꯁꯨ ꯌꯥꯏꯅ꯫" "ꯁꯨꯁꯃꯥ, ꯑꯩ ꯃꯗꯨꯃꯛ ꯁꯣꯏꯗꯅ ꯂꯩꯔꯒꯦ꯫ ꯃꯥꯅ ꯌꯥꯝ ꯄꯥꯝꯕ ꯄꯣꯠ ꯑꯃ ꯂꯩ꯫ ꯑꯩ ꯃꯗꯨ ꯂꯩꯔꯒ ꯌꯦꯡꯉꯒꯦ꯫ ꯑꯗꯣ, ꯃꯥꯒꯤ ꯕꯔꯊꯗꯦ ꯅꯨꯃꯤꯠꯇꯣ ꯅꯪꯁꯨ ꯑꯩꯈꯣꯏꯒꯤ ꯃꯔꯨꯞ ꯃꯄꯥꯡ ꯑꯃꯅꯤ ꯍꯧꯔꯒ ꯄꯨꯟꯅ ꯂꯥꯛꯑꯣ꯫ ꯑꯩꯈꯣꯏꯗ ꯑꯆꯧꯕ ꯄꯥꯔꯇꯤ ꯑꯃ ꯁꯤꯟꯁꯦ, ꯑꯩꯈꯣꯏ ꯃꯔꯤ ꯃꯉꯥꯗꯪꯒꯤ ꯑꯣꯏꯕ꯫ ꯑꯗꯨꯒ ꯄꯥꯔꯇꯤꯁꯦ ꯃꯥ ꯈꯪꯍꯟꯒꯨꯝꯁꯦ꯫ ꯌꯥꯝꯅ ꯁꯔꯄ꯭ꯔꯥꯏꯖ ꯑꯣꯏꯕ ꯄꯥꯔꯇꯤ ꯑꯃ ꯑꯣꯏꯍꯟꯁꯦ꯫ ꯑꯗꯣ ꯅꯪ ꯁꯣꯏꯗꯅ ꯁꯪꯒꯗꯕ ꯅꯠꯇ꯭ꯔꯣ? ꯅꯪꯅ ꯍꯥꯏꯔꯒ ꯑꯩꯅ ꯀꯩꯗꯧꯕꯩ ꯁꯪꯉꯣꯏꯗꯣꯏꯅꯣ? ꯑꯩ ꯁꯣꯏꯗꯅ ꯂꯥꯛꯀꯅꯤ꯫ ꯑꯗꯣ ꯅꯪꯗꯨꯝ ꯀꯥꯎꯒꯅꯨ꯫ ꯉꯁꯤ 4ꯅꯤ ꯂꯩꯔꯒ ꯍꯥꯏꯕ ꯅꯠꯇ꯭ꯔꯣ? ꯐꯔꯦ꯫ ꯑꯩ ꯁꯣꯏꯗꯅ ꯅꯉꯣꯟꯗ ꯀꯣꯜ ꯇꯧꯔꯛꯀꯦ, ꯑꯗꯨꯒ ꯑꯩꯈꯣꯏ ꯑꯦꯔꯦꯟꯖꯃꯦꯟ ꯇꯧꯁꯦ꯫ ꯍꯣꯏ, ꯐꯔꯦ ꯁꯨꯁꯃꯥ, ꯊꯝꯃꯒꯦ꯫ ꯑꯁꯨꯝꯅ ꯃꯄꯨꯔꯣꯏꯕꯅ ꯍꯔꯥꯎꯖꯅꯅꯕꯒꯤꯗꯃꯛ ꯑꯕꯟꯇꯤꯅꯥ ꯃꯄꯨꯔꯣꯏꯕꯅ ꯈ꯭ꯋꯥꯏꯗꯒꯤ ꯄꯥꯝꯕ ꯑꯇꯥꯡꯕ ꯃꯈꯜꯒꯤ ꯘꯔꯤ ꯑꯃ ꯂꯩ꯫ ꯃꯗꯨ ꯃꯍꯥꯛꯅ ꯂꯩꯔꯝꯃꯤ ꯑꯃꯗꯤ ꯃꯍꯥꯛꯅ ꯕꯔꯊꯗꯦꯒꯤ ꯅꯨꯃꯤꯠ ꯑꯗꯨꯒꯤ ꯃꯥꯡꯑꯣꯏꯅꯅ ꯑꯍꯤꯡꯗ ꯄꯤꯔꯒꯦ ꯍꯥꯏꯗꯨꯅ ꯃꯍꯥꯛꯅ ꯈꯟꯈꯤ꯫ ꯑꯁꯨꯝꯅ ꯔꯥꯖꯤꯕ ꯑꯣꯐꯤꯁꯇ ꯍꯜꯂꯛꯄ ꯃꯇꯝꯗꯁꯨ ꯌꯨꯝꯗ ꯋꯥ ꯊꯣꯏꯅ ꯉꯥꯡꯂꯝꯗꯦ꯫ ꯀꯔꯤꯒꯨꯝꯕ ꯑꯃ ꯍꯥꯏꯔꯨꯕꯒꯤꯁꯨ ꯃꯍꯥꯛ ꯁꯥꯎꯔꯣꯡ ꯄꯨꯔꯣꯡ ꯑꯗꯨꯃꯛ ꯇꯧꯗꯨꯅ ꯂꯩ꯫ ꯑꯕꯟꯇꯤꯅ ꯑꯌꯥꯝꯕ ꯃꯇꯝꯗ ꯅꯨꯄꯤ ꯑꯃꯒꯤ ꯃꯍꯥꯛꯀꯤ ꯇꯧꯐꯝ ꯊꯣꯛꯄ, ꯃꯍꯥꯛ ꯍꯦꯛ ꯂꯥꯛꯄꯒ ꯃꯍꯥꯛꯀꯤ ꯆꯥꯅ ꯊꯛꯅꯕ ꯑꯃꯗꯤ ꯏꯁꯤꯡ ꯃꯥꯏꯁꯤꯡ ꯃꯇꯝ ꯆꯥꯅ ꯑꯗꯨꯃꯛ ꯄꯤꯔꯝꯃꯤ꯫ ꯑꯗꯨꯕꯨ ꯃꯗꯨ ꯄꯨꯝꯅꯃꯛ ꯑꯗꯨ ꯔꯥꯖꯤꯕꯅ ꯍꯔꯥꯎꯅ ꯇꯔꯥꯝꯅ ꯑꯃꯠꯇ ꯇꯧꯔꯝꯗꯦ꯫ ꯃꯄꯣꯛ ꯅꯨꯃꯤꯠꯀꯤ ꯅꯣꯡꯃ ꯋꯥꯠꯂꯤꯉꯩꯒꯤ ꯑꯍꯤꯡ ꯑꯗꯨꯗ ꯔꯥꯖꯤꯕꯅ ꯐꯃꯨꯡꯗ ꯐꯝꯗꯨꯅ ꯂꯦꯞꯇꯣꯞ ꯑꯃꯗ ꯃꯍꯥꯛꯅ ꯊꯕꯛ ꯁꯨꯗꯨꯅ ꯂꯩꯔꯤꯉꯩꯗ ꯑꯕꯟꯇꯤꯅ ꯍꯥꯏꯈꯤ, "ꯔꯥꯖꯤꯕ, ꯁꯦ, ꯑꯩꯅ ꯅꯨꯡꯁꯤꯅ ꯅꯪꯒꯤꯗꯃꯛꯇ ꯂꯩꯖꯔꯛꯄꯅꯤ꯫ ꯁꯤꯃꯨꯛꯇꯤ ꯌꯦꯡꯕꯤꯌꯨ꯫" "ꯀꯔꯤꯅꯣ?" "ꯑꯃꯨꯛꯇ ꯍꯥꯡꯗꯣꯛꯑꯒ ꯌꯦꯡꯉꯨ꯫" ꯑꯁꯨꯝꯅ ꯍꯥꯡꯗꯣꯛꯂꯒ ꯌꯦꯡꯂꯝꯃꯤ꯫ ꯃꯅꯨꯡ ꯑꯗꯨꯗ ꯑꯇꯥꯡꯕ ꯃꯈꯜꯒꯤ ꯘꯔꯤ ꯑꯃ ꯌꯥꯎꯔꯝꯃꯤ ꯑꯃꯗꯤ ꯔꯥꯖꯤꯕꯅ, "ꯁꯤ ꯀꯩꯗꯧꯕꯩ ꯄꯤꯔꯤꯅꯣ? ꯁꯤ ꯅꯉꯣꯟꯗ ꯑꯩꯅ ꯂꯩꯌꯨ ꯍꯥꯏꯕ꯭ꯔꯣ? ꯑꯩꯁꯤ ꯘꯔꯤ ꯑꯃ ꯂꯩꯕ ꯉꯝꯗꯕ ꯃꯤꯔꯕ? ꯌꯦꯁ, ꯑꯩ ꯃꯇꯝ ꯑꯃꯗ ꯘꯔꯤꯁꯤ ꯄꯥꯝꯃꯝꯃꯤ, ꯑꯗꯨꯕꯨ ꯑꯩ ꯍꯧꯖꯤꯛ ꯄꯥꯝꯗ꯭ꯔꯦ꯫ ꯃꯔꯝꯗꯤ ꯑꯩ ꯘꯔꯤ ꯁꯤꯕꯒꯤ ꯇꯉꯥꯏꯐꯗꯕꯗꯣ ꯑꯩꯉꯣꯟꯗ ꯂꯩꯇ꯭ꯔꯦ꯫ ꯑꯩ ꯃꯇꯝ ꯑꯃꯗ ꯄꯥꯝꯃꯝꯃꯤ꯫ ꯑꯩꯁꯨ ꯏꯍꯩ ꯍꯩꯕ ꯂꯥꯏꯔꯤꯛ ꯍꯩꯕ ꯃꯤꯅꯤ꯫ ꯅꯉꯣꯟꯗꯒꯤ ꯀꯔꯤꯝꯇ ꯇꯥꯗꯕ ꯃꯤꯅꯤ꯫ ꯑꯗꯨꯒ ꯑꯣꯐꯤꯁꯇ ꯅꯪꯅ ꯑꯩꯉꯣꯟꯗꯒꯤ ꯄ꯭ꯔꯖꯦꯟꯇꯦꯁꯟ ꯍꯦꯜꯂꯦ ꯍꯥꯏꯗꯨꯅ ꯅꯪꯅ ꯕꯣꯁ ꯑꯣꯏꯈ꯭ꯔꯒ, ꯅꯪꯒꯤ ꯇꯣꯉꯥꯟꯕ ꯀꯦꯕꯤꯟ ꯑꯃ ꯂꯩꯈ꯭ꯔꯒ, ꯑꯩꯁꯦ ꯅꯪꯒꯤ ꯃꯈꯥ ꯊꯥꯔꯕꯅꯦ ꯍꯥꯏꯅ ꯈꯟꯒꯅꯨ꯫ ꯑꯗꯨꯒꯅꯦ, ꯘꯔꯤ ꯑꯃ ꯂꯩꯕ ꯉꯝꯗꯕ ꯅꯨꯄꯥꯗꯣ ꯑꯩ ꯅꯠꯇꯦ꯫ ꯔꯥꯖꯤꯕ, ꯅꯪꯅ ꯂꯥꯟꯅ ꯈꯜꯂꯤ꯫ ꯑꯩꯅ ꯄꯤꯔꯤꯕꯁꯤ ꯀꯔꯤ ꯃꯔꯝꯒꯤꯅꯣ ꯍꯥꯏꯕ ꯅꯪ ꯀꯔꯤꯝꯇ ꯅꯤꯡꯁꯤꯡꯗ꯭ꯔꯕ꯭ꯔꯥ? ꯌꯥꯔꯦ, ꯃꯈꯥ ꯇꯥꯅꯅꯦ, ꯁꯨꯃꯥꯏꯅ ꯆꯒꯠ ꯆꯒꯠ ꯁꯨꯝ ꯉꯥꯡꯅꯕꯁꯦ ꯑꯩ ꯄꯥꯝꯗꯦ꯫ ꯑꯗꯨꯒꯅꯦ, ꯁꯤꯃꯗꯤ ꯈꯪꯉꯨ, ꯑꯩꯈꯣꯏ ꯂꯩꯔꯤꯕ ꯁ꯭ꯇꯥꯐ ꯃꯌꯥꯝ ꯑꯗꯨꯗꯒꯤ ꯀꯅꯥꯝꯇ ꯈꯜꯂꯛꯇ꯭ꯔꯒ ꯅꯪꯕꯨ ꯈꯜꯂꯛꯂꯤꯕꯗꯣ ꯀꯔꯤ ꯃꯔꯝꯒꯤꯅꯣ ꯍꯥꯏꯕꯗꯣ ꯅꯪ ꯅꯁꯥꯅ ꯈꯜꯂꯨ꯫ ꯍꯣꯏ, ꯅꯪ ꯅꯁꯛ ꯐꯖꯩ꯫ ꯅꯪꯕꯨ ꯎꯕꯗ ꯉꯥꯎꯔꯣꯏꯗꯕ ꯀꯅꯥꯁꯨ ꯂꯩꯇꯦ꯫ ꯑꯩꯅꯁꯨ ꯅꯪꯕꯨ ꯉꯥꯎꯈꯤꯕꯅꯤ꯫ ꯑꯗꯨꯒꯨꯝꯅ ꯑꯩꯈꯣꯏꯒꯤ ꯑꯣꯐꯤꯁ ꯑꯗꯨꯗ ꯂꯩꯔꯤꯕ ꯕꯣꯁꯇꯨꯅ ꯅꯪꯕꯨ ꯉꯥꯎꯕ, ꯅꯪꯕꯨ ꯉꯥꯎꯕ ꯃꯔꯝꯅ ꯑꯗꯨꯛ ꯌꯥꯝꯕ ꯁ꯭ꯇꯥꯐ ꯂꯩꯔꯤꯕ ꯅꯨꯄꯤ ꯅꯨꯄꯥ ꯃꯌꯥꯝ ꯑꯗꯨ ꯈꯟꯗ꯭ꯔꯒ ꯅꯪꯕꯨ ꯀꯔꯤꯒꯤ ꯈꯜꯂꯤ? ꯑꯗꯨꯒ ꯂꯩꯔꯤꯕ ꯁ꯭ꯇꯥꯐ ꯃꯌꯥꯝꯁꯤꯗꯒꯤ ꯅꯪꯉꯣꯟꯗ ꯈ꯭ꯋꯥꯏꯗꯒꯤ ꯍꯦꯟꯅ ꯂꯨꯅ ꯇꯧꯕꯒꯤ ꯃꯔꯝ ꯀꯔꯤꯅꯣ? ꯔꯥꯖꯤꯕ, ꯑꯗꯨꯗꯤ ꯆꯥꯟꯅꯕ ꯑꯣꯏꯔꯝꯒꯅꯤ꯫ ꯑꯩ ꯑꯗꯨꯒꯨꯝꯕꯗꯨ ꯀꯔꯤꯝꯇ ꯈꯪꯗꯕ ꯅꯨꯄꯤ ꯅꯠꯇꯦ꯫ ꯑꯗꯨꯒ ꯀꯔꯤꯒꯨꯝꯕ ꯑꯣꯏꯖꯕ ꯈꯔꯒꯤꯗꯃꯛ ꯑꯣꯏꯖꯕ ꯑꯃ ꯍꯦꯛꯇ ꯂꯧꯒꯗꯕ ꯅꯨꯄꯤꯗꯣ ꯑꯩꯗꯤ ꯅꯠꯇꯦ꯫ ꯑꯩꯅ ꯇꯧꯖꯔꯤꯕꯁꯤꯗꯤ ꯑꯩꯅ ꯍꯣꯠꯅꯖꯕ, ꯑꯩꯅ ꯍꯩꯔꯨꯕ ꯏꯍꯩꯗꯣ, ꯑꯗꯨꯒꯤ ꯑꯩꯒꯤ ꯄ꯭ꯔꯖꯦꯟꯇꯦꯁꯟ ꯀꯌꯥꯗꯨꯅ, ꯑꯩꯅ ꯍꯣꯠꯅꯖꯕꯗꯨꯅ ꯑꯩꯅ ꯐꯪꯕꯅꯦꯅ ꯈꯜꯂꯤ꯫ ꯑꯣ, ꯅꯪꯗꯤ ꯑꯩꯅ ꯀꯥꯔ ꯑꯃ ꯐꯪꯕ, ꯑꯗꯨꯒ ꯑꯩꯅ ꯊꯥꯒꯤ ꯇꯣꯂꯣꯞ ꯍꯦꯟꯅ ꯐꯪꯉꯛꯄ, ꯑꯗꯨꯒ ꯑꯩꯅ ꯀꯦꯕꯤꯟ ꯇꯣꯉꯥꯟꯅ ꯂꯩꯕꯁꯤ ꯅꯪꯗꯤ ꯌꯥꯝ ꯅꯨꯡꯉꯥꯏꯇ꯭ꯔꯦ꯫ ꯑꯩꯅ ꯄꯩꯁꯥ ꯍꯦꯟꯅ ꯐꯪꯕ ꯍꯥꯏꯕꯁꯤ ꯅꯪ ꯑꯩꯒꯤ ꯅꯠꯇ꯭ꯔꯣ? ꯑꯩꯅ ꯐꯝ ꯑꯆꯧꯕ ꯑꯃ ꯄꯥꯏꯔꯛꯄ ꯍꯥꯏꯕꯁꯤ ꯅꯪ ꯑꯩꯒꯤ ꯅꯠꯇ꯭ꯔꯥ ꯍꯥꯏꯕ? ꯑꯗꯨꯒ ꯄꯤꯔꯛꯂꯤꯕ ꯀꯥꯔꯁꯤꯕꯨ ꯑꯩ ꯏꯊꯟꯗꯒꯤꯔꯣ? ꯅꯪ ꯑꯃꯁꯨꯡ ꯑꯩꯒꯤꯅꯤ꯫ ꯔꯥꯖꯤꯕ, ꯑꯗꯨꯛ ꯌꯥꯝꯅ ꯊꯃꯣꯏ ꯄꯤꯛꯂꯤꯕ ꯀꯔꯤꯒꯤꯅꯣ? ꯑꯩ ꯑꯗꯨꯒꯨꯝꯕꯗꯨꯗꯤ ꯅꯉꯣꯟꯗ ꯊꯥꯖꯈꯤꯗꯦ꯫ ꯑꯩꯕꯨ ꯂꯨꯅ ꯇꯧꯕꯤꯒꯅꯤ꯫ ꯃꯁꯤ ꯈꯛꯇ ꯅꯠꯇꯦ, ꯅꯨꯄꯤ ꯑꯃꯒꯤ ꯑꯄꯥꯝꯕ, ꯅꯨꯄꯤ ꯑꯃꯒꯤ ꯃꯍꯥꯛꯀꯤ ꯔꯥꯏꯠ, ꯃꯗꯨ ꯄꯨꯝꯅꯃꯛꯇꯣ ꯅꯪꯅ ꯂꯣꯏꯅ ꯈꯪꯕꯤꯒꯅꯤ ꯍꯥꯏꯅ ꯈꯜꯂꯤ꯫ ꯌꯨꯝ ꯑꯁꯤꯗ ꯅꯪꯅ ꯑꯩꯕꯨ ꯅꯝꯊꯔꯒ ꯊꯝꯕꯤꯔꯦ ꯍꯥꯏꯕꯒꯤ ꯋꯥꯐꯝ ꯅꯠꯇꯦ꯫ ꯑꯗꯨꯕꯨ ꯑꯁꯨꯛ ꯅꯨꯡꯁꯤꯅꯅ ꯅꯪ ꯑꯩ ꯂꯩꯃꯤꯟꯅꯔꯛꯂꯒ ꯀꯩꯁꯨ ꯅꯠꯇꯕ ꯊꯕꯛ ꯃꯆꯥ ꯄꯣꯁ ꯑꯁꯤ ꯑꯩꯉꯣꯟꯗ ꯆꯥꯎꯅ ꯄꯤꯈꯤꯕꯒꯤꯗꯃꯛ ꯅꯪꯅ ꯑꯩꯕꯨ ꯋꯥꯔꯧꯕ꯫ ꯑꯩ ꯊꯕꯛ ꯈꯔ ꯂꯩꯔꯤ꯫ ꯁꯤꯒꯤ ꯊꯕꯛꯁꯦ, ꯄ꯭ꯔꯖꯦꯟꯇꯦꯁꯟꯁꯦ ꯑꯩꯅ ꯅꯤꯡꯊꯤꯅ ꯇꯧꯍꯧꯗ꯭ꯔꯒꯗꯤ ꯅꯈꯣꯏ ꯃꯌꯥꯝ ꯇꯥꯟꯅꯔꯒ ꯄ꯭ꯔꯖꯦꯟꯇꯦꯁꯟ ꯅꯤꯡꯊꯤꯅ ꯇꯧꯕ ꯉꯝꯗ꯭ꯔꯦ ꯍꯥꯏꯗꯨꯅ ꯑꯩꯕꯨ ꯑꯃꯨꯛ ꯇꯥꯟꯊꯣꯛꯄꯤꯔꯛꯀꯦ ꯍꯥꯏꯔꯣ? ꯍꯣꯏ, ꯑꯩ ꯇꯥꯟꯊꯣꯛꯈ꯭ꯔꯒꯗꯤ ꯑꯣꯐꯤꯁ ꯑꯗꯨꯗ ꯅꯅꯤꯡꯇꯝꯕꯗꯤ ꯍꯦꯜꯂꯅꯤ꯫ ꯑꯗꯨꯕꯨꯅꯦ, ꯑꯩꯅ ꯍꯩꯖꯔꯨꯕ ꯏꯍꯩꯁꯤꯒꯤ ꯃꯇꯨꯡ ꯏꯟꯅ ꯑꯩ ꯊꯕꯛ ꯈꯤꯇꯪ ꯁꯨꯖꯈꯤꯒꯦ꯫ ꯑꯗꯨꯒ ꯑꯕꯟꯇꯤ, ꯑꯣꯐꯤꯁ ꯑꯗꯨꯗ ꯃꯤꯅ ꯉꯥꯡꯅꯔꯤꯕꯁꯦ ꯅꯪꯁꯨ ꯈꯔꯗꯤ ꯈꯪꯉꯨ꯫ ꯑꯩ ꯊꯕꯛ ꯉꯥꯛꯇ ꯁꯨꯒꯦ꯫ ꯑꯁꯨꯝꯅ ꯃꯍꯥꯛ ꯃꯃꯥꯏ ꯑꯣꯟꯁꯤꯜꯂꯒ ꯃꯍꯥꯛꯀꯤ ꯊꯕꯛ ꯑꯗꯨ ꯁꯨꯈꯤꯔꯝꯃꯤ꯫ ꯑꯕꯟꯇꯤ ꯑꯁꯨꯛꯀꯤ ꯃꯇꯤꯛ ꯅꯨꯡꯉꯥꯏꯈꯤꯗꯦ꯫ ꯃꯁꯤꯒꯤ ꯃꯊꯪꯒꯤ ꯅꯨꯃꯤꯠꯇ ꯅꯨꯃꯤꯗꯥꯡꯋꯥꯏꯔꯝ ꯁꯨꯁꯃꯥꯅ ꯀꯣꯜ ꯇꯧꯔꯛꯈꯤ꯫ "ꯑꯕꯟꯇꯤ, ꯀꯔꯤꯅꯣ, ꯅꯣꯏ ꯉꯁꯤ ꯕꯥꯔꯗꯦ ꯇꯧꯔꯔꯣꯏꯗ꯭ꯔꯣ? ꯅꯍꯥꯟꯗꯤ ꯅꯪꯅ ꯕꯥꯔꯗꯦ ꯇꯧꯅꯦꯅ ꯍꯥꯏꯔꯒ ꯀꯔꯤꯝ ꯍꯥꯏꯔꯛꯇ꯭ꯔꯤꯗꯨ ꯀꯔꯤꯒꯤꯅꯣ?" "ꯁꯨꯁꯃꯥ, ꯁꯣꯔꯤ, ꯑꯩ ꯑꯣꯐꯤꯁꯇꯅꯦ ꯍꯌꯦꯡꯁꯦ ꯄ꯭ꯔꯖꯦꯟꯇꯦꯁꯟ ꯑꯃ ꯎꯠꯀꯗꯕ, ꯑꯗꯨꯒꯤ ꯌꯥꯝꯅ ꯆꯤꯟꯕꯅꯤ꯫ ꯑꯗꯣ ꯑꯩꯁꯨ ꯅꯉꯣꯟꯗ ꯀꯣꯜ ꯇꯧꯒꯦꯅ ꯇꯧꯔꯝꯕꯅꯤ꯫ ꯑꯩ ꯂꯥꯛꯑꯒꯦ, ꯂꯩꯔꯝꯃꯣ꯫ ꯐꯔꯦ, ꯐꯔꯦ꯫ ꯑꯩ ꯉꯥꯏ ꯂꯩꯔꯕꯅꯤꯀꯣ ꯃꯥꯔꯀꯦꯠꯇ꯫" ꯑꯁꯨꯝꯅ ꯃꯈꯣꯏ ꯑꯅꯤ ꯊꯦꯡꯅꯔꯒ ꯀꯩꯊꯦꯜꯗ ꯆꯠꯇꯨꯅ ꯃꯈꯣꯏ ꯕꯥꯔꯗꯦꯒꯤꯗꯃꯛ ꯄꯣꯠ-ꯆꯩ ꯀꯌꯥꯃꯔꯨꯝ ꯂꯩꯈꯤꯔꯝꯃꯤ꯫ ꯑꯃꯗꯤ ꯑꯕꯟꯇꯤꯒꯤ ꯌꯨꯝ ꯑꯗꯨꯗ ꯔꯥꯖꯤꯕꯅ ꯑꯣꯐꯤꯁ ꯍꯜꯂꯛꯄ ꯃꯇꯝꯗ ꯁꯔꯄ꯭ꯔꯥꯏꯖ ꯑꯣꯏꯅꯅꯕꯒꯤꯗꯃꯛ ꯌꯨꯝ ꯑꯗꯨꯒꯤ ꯃꯅꯨꯡ ꯑꯗꯨꯗ ꯗꯦꯀꯣꯔꯦꯁꯟ ꯀꯌꯥ ꯁꯦꯝꯂꯝꯃꯤ꯫ ꯐꯖꯔꯕ ꯂꯩꯒꯤ ꯂꯩꯇꯦꯡ, ꯕꯣꯜ, ꯂꯥꯏꯠ, ꯑꯆꯥ ꯑꯊꯛ ꯀꯌꯥ ꯊꯝꯗꯨꯅ ꯁꯤꯜ ꯂꯥꯡꯂꯝꯃꯤ꯫ ꯃꯁꯤ ꯈꯛꯇ ꯅꯠꯇꯅ ꯃꯍꯥꯛꯀꯤ ꯃꯃꯥꯟꯅꯕ ꯃꯃꯥꯟꯅꯕꯤ ꯈꯔꯒ ꯌꯨꯝ ꯑꯗꯨꯗ ꯂꯩꯔꯝꯃꯤ꯫ ꯑꯁꯨꯝꯅ ꯅꯤꯡꯊꯤꯖꯔꯕ ꯐꯖꯔꯕ ꯗ꯭ꯔꯦꯁ ꯑꯃ ꯁꯦꯠꯇꯨꯅ ꯑꯕꯟꯇꯤꯅ ꯃꯄꯨꯔꯣꯏꯕ ꯔꯥꯖꯤꯕ ꯂꯥꯛꯄ ꯉꯥꯏꯈꯤ꯫ ꯃꯇꯝ ꯑꯗꯨꯗ ꯃꯄꯨꯔꯣꯏꯕꯅ ꯕꯥꯏꯛ ꯊꯧꯔꯛꯄꯒꯤ ꯃꯈꯣꯟ ꯇꯥꯈꯤ꯫ ꯃꯁꯤꯒꯤ ꯃꯇꯨꯡꯗ ꯀꯥ ꯑꯗꯨꯗ ꯂꯩꯔꯝꯕ ꯃꯈꯣꯏ ꯇꯨꯃꯤꯟ ꯇꯨꯃꯤꯟꯅ ꯂꯣꯠꯇꯨꯅ ꯂꯩꯈꯤ ꯑꯃꯗꯤ ꯔꯥꯖꯤꯕꯅ ꯊꯣꯡ ꯕꯦꯜ ꯈꯤꯡꯂꯛꯈꯤ꯫ ꯑꯕꯟꯇꯤꯅ ꯊꯣꯡ ꯍꯥꯡꯗꯣꯛꯈꯤ꯫ ꯊꯣꯡ ꯍꯦꯛ ꯍꯥꯡꯗꯣꯛꯄꯒ ꯅꯤꯡꯊꯤꯖꯅ ꯂꯩꯇꯦꯡꯂꯤꯕ ꯂꯩ ꯑꯃꯗꯤ ꯅꯤꯡꯊꯤꯖꯔꯕ ꯃꯩꯉꯥꯟ, ꯑꯆꯥ ꯑꯊꯛ ꯀꯌꯥꯗꯨ ꯎꯕꯗ ꯔꯥꯖꯤꯕꯀꯤ ꯃꯥꯏꯊꯣꯡꯗ ꯈꯖꯤꯛꯇꯪ ꯉꯛꯄꯗꯤ ꯐꯥꯎꯈꯤ꯫ ꯑꯗꯨꯕꯨ ꯃꯍꯥꯛ ꯀꯔꯤꯁꯨ ꯃꯣꯃꯣꯟ ꯅꯣꯛꯂꯝꯗꯦ ꯑꯃꯗꯤ ꯃꯍꯥꯛ ꯁꯣꯐꯥꯗ ꯐꯝꯊꯔꯝꯃꯤ꯫ ꯁꯨꯁꯃꯥꯒꯤ ꯃꯃꯥꯟꯅꯕ ꯃꯃꯥꯟꯅꯕꯤ ꯃꯈꯣꯏ ꯃꯔꯤ ꯃꯉꯥ ꯆꯪꯁꯤꯜꯂꯛꯇꯨꯅ "ꯁꯔꯄ꯭ꯔꯥꯏꯖ" ꯍꯥꯏꯗꯨꯅ, "ꯍꯦꯄꯤ ꯕꯔꯊꯗꯦ" ꯍꯥꯏꯗꯨꯅ ꯌꯥꯏꯐ ꯃꯪꯒꯣꯜ ꯄꯤꯔꯝꯃꯤ꯫ ꯃꯇꯝ ꯑꯗꯨꯗ ꯑꯕꯟꯇꯤꯅ ꯑꯆꯧꯕ ꯀꯦꯛ ꯑꯃ ꯄꯨꯊꯣꯔꯛꯂꯝꯃꯤ꯫ ꯑꯗꯨꯕꯨ ꯔꯥꯖꯤꯕꯅ ꯍꯥꯏꯔꯛꯈꯤ, "ꯏꯅꯞ, ꯃꯌꯥꯝ ꯋꯥꯔꯧꯕ ꯌꯥꯗꯦ꯫ ꯑꯩ ꯉꯁꯤꯁꯦ, ꯑꯩ ꯏꯁꯥ ꯌꯥꯝ ꯅꯨꯡꯉꯥꯏꯇꯦ꯫ ꯑꯗꯨꯒꯤ ꯃꯊꯛꯇ ꯍꯌꯦꯡꯁꯦ ꯑꯣꯐꯤꯁꯀꯤ ꯑꯣꯏꯅ ꯑꯩ ꯄ꯭ꯔꯖꯦꯟꯇꯦꯁꯟ ꯑꯃꯈꯛ ꯄꯤꯒꯗꯕ꯫ ꯑꯗꯨꯒ ꯃꯁꯤ ꯑꯩꯒꯤ ꯈ꯭ꯋꯥꯏꯗꯒꯤ ꯌꯥꯝꯅ ꯂꯨꯕ ꯑꯩꯒꯤ ꯇꯥꯡꯀꯛ ꯑꯃꯅꯤ꯫ ꯃꯃꯥꯡꯊꯛꯇ ꯑꯩꯅ ꯎꯠꯈꯤꯕ ꯑꯩꯒꯤ ꯄ꯭ꯔꯖꯦꯟꯇꯦꯁꯟꯁꯤꯡꯁꯦ ꯑꯃꯠꯇ ꯃꯇꯤꯛ ꯆꯥꯗꯦ ꯍꯥꯏꯗꯨꯅ ꯑꯩꯕꯨ ꯀꯛꯊꯠꯄꯤꯔꯤ꯫ ꯑꯗꯨꯒ ꯍꯟꯗꯛꯀꯤ ꯄ꯭ꯔꯖꯦꯟꯇꯦꯁꯟꯁꯦ, ꯃꯁꯤ ꯑꯩꯅ ꯅꯤꯡꯊꯤꯖꯅ ꯎꯠꯇ꯭ꯔꯕꯗꯤ ꯑꯣꯐꯤꯁꯇꯒꯤ ꯑꯩꯕꯨ ꯇꯥꯟꯊꯣꯛꯀꯗꯧꯔꯤ꯫ ꯁꯣ ꯄ꯭ꯂꯤꯖ, ꯑꯩ ꯃꯌꯥꯝ ꯋꯥꯔꯧꯕ ꯌꯥꯗꯦ꯫ ꯑꯩ ꯕꯔꯊꯗꯦꯁꯦ ꯑꯩ ꯌꯥꯎꯖꯔꯔꯣꯏ꯫ ꯑꯗꯨꯒ ꯑꯩ ꯊꯕꯛ ꯈꯖꯤꯛꯇ ꯇꯧꯖꯔꯨꯈꯤꯒꯦ꯫" ꯑꯁꯨꯝꯅ ꯑꯕꯟꯇꯤꯒꯤ ꯃꯃꯥꯟꯅꯕ ꯃꯃꯥꯟꯅꯕꯤꯁꯤꯡ ꯃꯌꯥꯝ ꯑꯗꯨ ꯆꯉꯛꯅꯔꯝꯃꯤ ꯑꯃꯗꯤ ꯃꯈꯣꯏ ꯀꯥ ꯑꯗꯨꯗꯒꯤ ꯃꯃꯥꯏ ꯂꯨꯛꯊꯔꯒ ꯏꯀꯥꯏ ꯏꯀꯥꯏꯅ ꯆꯠꯈꯤꯔꯝꯃꯤ꯫ ꯃꯇꯝ ꯑꯗꯨꯗ ꯑꯕꯟꯇꯤꯅ, "ꯁꯨꯁꯃꯥ, ꯄ꯭ꯂꯤꯖ, ꯂꯥꯟꯅ ꯈꯟꯒꯅꯨꯀꯣ ꯁꯨꯁꯃꯥ꯫" "Okay, okay, it's okay. ꯑꯩꯈꯣꯏ ꯆꯠꯂꯒꯦ꯫ ꯈꯔ ꯊꯦꯝꯃꯣ, ꯌꯥꯝ ꯁꯥꯎꯔꯦ꯫ ꯑꯗꯣ ꯑꯩ ꯃꯌꯥꯝꯁꯦ ꯑꯁ꯭ꯋꯥꯏꯗ ꯑꯩꯅ ꯊꯣꯛꯄ ꯇꯧꯔꯨꯔꯒꯦ꯫ ꯊꯦꯝꯃꯣ, ꯈꯔ ꯊꯦꯝꯃꯣ, ꯌꯥꯝ ꯁꯥꯎꯔꯦ꯫ ꯑꯩꯈꯣꯏ ꯆꯠꯂꯒꯦꯀꯣ꯫" ꯑꯁꯨꯝꯅ ꯃꯃꯥꯟꯅꯕꯤꯁꯤꯡ ꯃꯃꯥꯟꯅꯕ ꯆꯠꯈꯤꯔꯝꯃꯤ꯫ ꯃꯗꯨꯒꯤ ꯃꯇꯨꯡꯗ ꯑꯕꯟꯇꯤꯅ ꯀꯣꯐꯤ ꯄꯨꯊꯣꯔꯛꯈꯤ꯫ "ꯁꯦ, ꯀꯣꯐꯤꯁꯤꯗ ꯂꯩꯔꯦ꯫ ꯑꯕꯟꯇꯤ, ꯅꯪꯅ ꯏꯃꯨꯡꯁꯤꯗ ꯇꯧꯔꯤꯁꯤ ꯀꯩꯅꯣ?" "ꯀꯩꯗꯧꯔꯒꯦ ꯔꯥꯖꯤꯕ? ꯉꯁꯤ ꯅꯪꯒꯤ ꯕꯔꯊꯗꯦꯅꯤ꯫ ꯅꯪꯒꯤ ꯕꯔꯊꯗꯦ ꯅꯨꯃꯤꯠꯁꯤꯗ ꯐꯥꯎꯕ ꯑꯩꯅ ꯍꯔꯥꯎꯖꯕ ꯅꯨꯡꯉꯥꯏꯖꯕꯁꯤ ꯀꯔꯤꯝꯇ ꯌꯥꯗ꯭ꯔꯕꯣ?" "ꯑꯣ, ꯅꯪꯗꯤ ꯌꯥꯝꯅ ꯍꯔꯥꯎ ꯃꯊꯣꯏ ꯀꯥꯔꯦꯅꯦ꯫ ꯅꯃꯥꯟꯅꯕ ꯅꯃꯥꯟꯅꯕꯤ ꯃꯌꯥꯝ ꯃꯥꯡꯁꯤꯗ ꯅꯪꯁꯦ ꯑꯩꯒꯤ ꯕꯣꯁꯅꯤ꯫ ꯑꯩꯒꯤ ꯑꯣꯐꯤꯁꯇ ꯅꯪꯅ ꯕꯣꯁ ꯑꯣꯏꯔꯤ꯫ ꯁꯤ ꯃꯌꯥꯝꯁꯦ ꯅꯪ ꯁꯛ ꯇꯥꯛꯅꯤꯡꯕꯒꯤꯔꯣ? ꯅꯪꯒꯤ ꯐꯖꯕ ꯀꯥꯔ ꯑꯃ ꯂꯩꯔꯦ꯫ ꯅꯪꯒꯤ ꯇꯣꯂꯣꯞ ꯌꯥꯝꯅ ꯆꯥꯎꯔꯦ꯫ ꯑꯩꯅ ꯇꯣꯂꯣꯞ ꯃꯆꯥ ꯆꯥꯕꯅꯤ꯫ ꯑꯗꯨꯒ ꯑꯣꯐꯤꯁꯇ ꯅꯪꯒꯤ ꯀꯦꯕꯤꯟ ꯇꯣꯉꯥꯟꯅ ꯂꯩꯔꯦ꯫ ꯁꯤꯔ ꯅꯪꯅ ꯅꯪ ꯃꯌꯥꯝ, ꯅꯪ ꯀꯂꯤꯛ ꯃꯌꯥꯝꯁꯤꯗ ꯅꯪꯅ ꯇꯥꯛꯅꯕ ꯍꯣꯠꯅꯩꯁꯦ? ꯔꯥꯖꯤꯕ, ꯅꯪꯅ ꯑꯗꯨ ꯌꯥꯝꯅ ꯅꯕꯨꯛ ꯐꯠꯇꯅ ꯈꯜꯂꯤꯗꯨ ꯀꯔꯤꯒꯤꯅꯣ? ꯑꯩ ꯑꯗꯨꯒꯨꯝꯕ ꯑꯃꯠꯇꯒꯤ ꯈꯟꯈꯤꯕ ꯅꯠꯇꯦ꯫ ꯉꯁꯤ ꯅꯪꯒꯤ ꯅꯄꯣꯛ ꯅꯨꯃꯤꯠ ꯅꯠꯇ꯭ꯔꯣ?" "ꯑꯕꯟꯇꯤ, ꯑꯩꯒꯤ ꯏꯄꯣꯛ ꯅꯨꯃꯤꯠꯀꯤ ꯋꯥ ꯅꯠꯇꯦ꯫ ꯑꯩ ꯍꯌꯦꯡꯒꯤ ꯄ꯭ꯔꯖꯦꯟꯇꯦꯁꯟ ꯑꯝꯇ ꯁꯦꯝꯈꯤꯒꯦ꯫ ꯑꯗꯨꯒꯅꯦ, ꯃꯈꯥ ꯇꯥꯅ ꯑꯩꯉꯣꯟꯗ ꯌꯦꯠꯂꯛꯀꯅꯨ꯫ ꯑꯗꯨꯒ ꯑꯩꯉꯣꯟꯗ ꯋꯥꯁꯨ ꯃꯈꯥ ꯇꯥꯅ ꯉꯥꯡꯉꯛꯀꯅꯨ꯫ ꯔꯥꯖꯤꯕ, ꯅꯪ ꯑꯃꯨꯛꯇꯪꯗꯤ ꯈꯜꯂꯣ꯫ ꯅꯪꯅ ꯑꯩꯉꯣꯟꯗ ꯍꯟꯗꯛ ꯇꯧꯔꯤꯁꯦ ꯑꯩ ꯌꯥꯝꯅ ꯄꯦꯟꯗꯦ꯫ ꯑꯩ ꯅꯪꯒꯤ ꯅꯨꯄꯤꯅꯤ꯫ ꯑꯗꯨꯕꯨ ꯅꯪꯅ ꯑꯩꯉꯣꯟꯗ ꯍꯟꯗꯛ ꯎꯠꯂꯤꯕ ꯃꯑꯣꯡꯁꯦ ꯑꯩ ꯄꯨꯛꯅꯤꯡ ꯌꯥꯝꯅ ꯅꯨꯡꯁꯤ꯫ ꯑꯕꯟꯇꯤ, ꯑꯩ ꯅꯉꯣꯟꯗ ꯀꯌꯥꯔꯛ ꯍꯟꯅ ꯍꯥꯏꯈꯣꯒꯦ? ꯍꯌꯦꯡꯁꯦ ꯑꯩꯒꯤ ꯄ꯭ꯔꯖꯦꯟꯇꯦꯁꯟ ꯑꯃ ꯎꯠꯀꯗꯕꯅꯤ꯫ ꯑꯩ ꯃꯃꯥꯡꯗꯁꯨ ꯑꯩꯅ ꯎꯠꯈꯤꯕꯗꯨ ꯀꯌꯥ ꯍꯦꯟꯅ ꯐꯖꯗ꯭ꯔꯦ꯫ ꯑꯣꯐꯤꯁꯇꯨꯗ ꯑꯩꯒꯤ ꯃꯤꯡ ꯉꯥꯛꯇꯅꯤ ꯍꯥꯟꯅ ꯁꯣꯟꯅꯔꯝꯃꯤꯁꯦ꯫ ꯅꯪꯒꯤ ꯕꯣꯁ ꯑꯗꯨꯅꯁꯨ ꯁꯣꯟꯅꯔꯝꯃꯤꯁꯦ ꯔꯥꯖꯤꯕ, ꯔꯥꯖꯤꯕ, ꯂꯣꯏꯅꯃꯛ ꯔꯥꯖꯤꯕ ꯉꯥꯛꯇ꯫ ꯍꯧꯖꯤꯛꯅ ꯑꯕꯟꯇꯤ, ꯑꯕꯟꯇꯤ꯫ ꯃꯐꯝ ꯈꯨꯗꯤꯡꯃꯛꯇ ꯆꯠꯂꯁꯨ ꯑꯕꯟꯇꯤ꯫ ꯁꯣ, ꯅꯪꯉꯣꯟꯗ ꯑꯩꯅ ꯍꯥꯏꯖꯒꯗꯕ ꯅꯠꯇꯦ꯫ ꯑꯗꯨꯅ ꯑꯩꯒꯤ ꯄ꯭ꯔꯖꯦꯟꯇꯦꯁꯟ ꯑꯩꯅ ꯎꯠꯅꯕ ꯑꯩ ꯑꯍꯤꯡꯁꯦ, ꯑꯍꯤꯡ ꯇꯨꯝꯗꯅ ꯑꯩ ꯑꯝꯇ ꯁꯦꯝꯖꯧꯈꯤꯒꯦ꯫" ꯑꯁꯨꯝꯅ ꯃꯍꯥꯛ ꯂꯦꯞꯇꯣꯞ ꯍꯥꯡꯗꯣꯛꯇꯨꯅ ꯃꯍꯥꯛ ꯊꯕꯛ ꯁꯨꯔꯝꯃꯤ ꯑꯃꯗꯤ ꯃꯍꯥꯛꯀꯤ ꯐꯥꯏꯜ ꯑꯃ ꯄꯨꯊꯣꯛꯇꯨꯅ ꯃꯍꯥꯛꯀꯤ ꯄ꯭ꯔꯖꯦꯟꯇꯦꯁꯟ ꯑꯗꯨ ꯃꯊꯪ ꯃꯊꯪ ꯃꯍꯥꯛ ꯏꯗꯨꯅ ꯂꯩꯔꯝꯃꯤ꯫ ꯑꯗꯨꯕꯨ ꯔꯥꯖꯤꯕ ꯋꯥꯗꯨꯅ ꯇꯨꯝꯊꯈꯤꯔꯝꯃꯤ꯫ ꯃꯁꯤꯒꯤ ꯃꯇꯨꯡꯗ ꯑꯕꯟꯇꯤ ꯃꯍꯥꯛꯀꯤ ꯐꯥꯏꯜ ꯑꯗꯨ ꯍꯥꯡꯗꯣꯛꯇꯨꯅ ꯌꯦꯡꯂꯝꯃꯤ꯫ ꯑꯁꯨꯝꯅ ꯃꯍꯥꯛꯀꯤ ꯐꯥꯏꯜ ꯑꯗꯨ ꯍꯥꯡꯗꯣꯛꯇꯨꯅ ꯌꯦꯡꯕ ꯃꯇꯝꯗ ꯃꯍꯥꯛꯀꯤ ꯍꯌꯦꯡ ꯎꯠꯀꯗꯧꯔꯤꯕ ꯃꯍꯥꯛꯀꯤ ꯄ꯭ꯔꯣꯖꯦꯛꯀꯤ ꯄ꯭ꯔꯖꯦꯟꯇꯦꯁꯟꯁꯤꯡ ꯑꯗꯨ ꯑꯕꯟꯇꯤꯅꯥ ꯑꯃꯃꯝꯇ ꯆꯦꯅꯥ ꯍꯥꯡꯗꯣꯛꯇꯨꯅ ꯌꯦꯡꯂꯝꯃꯤ꯫ ꯃꯇꯝ ꯑꯗꯨꯗ ꯃꯍꯥꯛ ꯌꯥꯝ ꯋꯥꯖꯔꯝꯃꯤ, ꯃꯔꯝꯗꯤ ꯃꯍꯥꯛꯀꯤ ꯃꯄꯨꯔꯣꯏꯕ ꯔꯥꯖꯤꯕꯀꯤ ꯃꯍꯥꯛꯀꯤ ꯄ꯭ꯔꯖꯦꯟꯇꯦꯁꯟ ꯑꯗꯨ ꯌꯥꯝꯅ ꯐꯖꯅ ꯎꯠꯍꯟꯕ ꯃꯍꯥꯛ ꯄꯥꯝꯈꯤ꯫ ꯃꯔꯝ ꯑꯁꯤꯗꯒꯤ ꯃꯍꯥꯛꯅ ꯔꯥꯖꯤꯕꯀꯤ ꯂꯩꯔꯤꯕ ꯄ꯭ꯔꯖꯦꯟꯇꯦꯁꯟꯁꯤꯡ ꯑꯗꯨ ꯁꯦꯝꯗꯣꯛꯇꯨꯅ ꯃꯍꯥꯛꯅ ꯁꯦꯝꯂꯤꯕ ꯄ꯭ꯔꯖꯦꯟꯇꯦꯁꯟ ꯑꯗꯨ ꯈꯔ ꯐꯖꯕ ꯋꯥꯠꯂꯤ ꯍꯥꯏꯗꯨꯅ ꯃꯍꯥꯛꯅ ꯄ꯭ꯔꯖꯦꯟꯇꯦꯁꯟ ꯑꯃ ꯁꯦꯝꯂꯝꯃꯤ꯫ ꯑꯁꯨꯝꯅ ꯁꯦꯝꯕ ꯃꯇꯝꯗ ꯑꯕꯟꯇꯤ ꯑꯍꯤꯡ ꯑꯗꯨ ꯇꯨꯝꯈꯤꯗꯦ꯫ ꯅꯣꯡꯉꯥꯜꯂꯝꯗꯥꯏ ꯃꯤꯀꯞ ꯊꯣꯔꯛꯄ ꯃꯇꯝꯗ ꯑꯕꯟꯇꯤ ꯔꯥꯖꯤꯕꯀꯤ ꯐꯥꯏꯜ ꯑꯗꯨꯗ ꯃꯍꯥꯛꯅ ꯐꯥꯏꯜꯁꯤꯡ ꯑꯗꯨ ꯁꯨꯕ ꯎꯔꯝꯃꯤ ꯑꯃꯗꯤ ꯆꯦꯁꯤꯡ ꯑꯗꯨ ꯃꯍꯥꯛꯀꯤ ꯐꯥꯏꯜ ꯑꯃꯗ ꯅꯤꯡꯊꯤꯅ ꯆꯞꯁꯤꯟꯕ ꯎꯔꯝꯃꯤ꯫ ꯃꯇꯝ ꯑꯗꯨꯗ ꯔꯥꯖꯤꯕ, "ꯑꯦ, ꯀꯔꯤꯅꯣ? ꯅꯪꯅ ꯑꯩꯒꯤ ꯐꯥꯏꯜ ꯄꯥꯏꯔꯤꯗꯨ ꯀꯔꯤꯒꯤꯅꯣ?" "ꯔꯥꯖꯤꯕ, ꯑꯩ ꯅꯪꯒꯤ ꯅꯨꯄꯤꯅꯦ꯫ ꯑꯩꯅ ꯅꯪꯒꯤ ꯄ꯭ꯔꯖꯦꯟꯇꯦꯁꯟꯁꯤꯗ ꯑꯩꯅ ꯃꯇꯦꯡ ꯄꯥꯡꯕꯅꯦ꯫ ꯃꯗꯨ ꯅꯪꯒꯤ ꯅꯊꯧꯔꯣ? ꯅꯪ ꯌꯥꯝ ꯎꯁꯤꯠꯇ꯭ꯔꯦꯅꯦ꯫ ꯑꯩꯁꯤ ꯀꯔꯤꯒꯨꯝꯕ ꯄ꯭ꯔꯖꯦꯟꯇꯦꯁꯟ ꯑꯃꯠꯇ ꯁꯦꯝꯕ ꯍꯩꯇꯦ ꯁꯤꯔ ꯅꯪꯅ ꯈꯜꯂꯤꯁꯦ? ꯑꯣ, ꯅꯪ ꯕꯣꯁ ꯑꯣꯏꯔꯦ, ꯑꯩꯒꯤ ꯃꯦꯗꯥꯝ ꯑꯣꯏꯔꯦ, ꯑꯩꯈꯣꯏ ꯑꯣꯐꯤꯁꯀꯤ ꯃꯦꯗꯥꯝ ꯑꯣꯏꯔꯦ꯫ ꯑꯗꯨꯅ ꯑꯩꯒꯤ ꯆꯦ ꯆꯥꯡ ꯄꯥꯏꯗꯨꯅ ꯅꯪꯅ ꯑꯩꯒꯤ ꯄ꯭ꯔꯖꯦꯟꯇꯦꯁꯟ ꯁꯦꯝꯕ ꯍꯧꯔꯕꯅꯤ꯫ ꯅꯈꯣꯏ ꯈꯛꯇꯅ ꯁꯦꯝꯕ ꯄ꯭ꯔꯖꯦꯟꯇꯦꯁꯟꯅ ꯈ꯭ꯋꯥꯏꯗꯒꯤ ꯑꯐꯕꯅꯤ ꯈꯟꯕ꯭ꯔꯣ? ꯑꯩꯁꯨ ꯂꯥꯏꯔꯤꯛ ꯇꯝꯃꯦ, ꯅꯪꯒꯨꯝꯅ꯫" "ꯔꯥꯖꯤꯕ, ꯅꯪ ꯌꯥꯝ ꯂꯥꯟꯅ ꯈꯜꯂꯦ꯫ ꯑꯩ ꯅꯪꯒꯤ ꯅꯨꯄꯤꯅꯤ꯫ ꯅꯪꯅ ꯁꯦꯝꯂꯤꯕ ꯄ꯭ꯔꯖꯦꯟꯇꯦꯁꯟꯁꯦ ꯈꯤꯇꯪ ꯑꯅꯧꯕ ꯌꯥꯎꯗ꯭ꯔꯦ ꯍꯥꯏꯗꯅ ꯑꯩꯅ ꯁꯦꯝꯕꯅꯤ꯫ ꯃꯁꯤ ꯀꯔꯤ ꯀꯥꯏꯒꯦ? ꯅꯪꯅ ꯍꯧꯖꯤꯛ ꯇꯧꯔꯤꯁꯤꯗꯤ ꯍꯌꯦꯡ ꯁꯣꯏꯗꯅ ꯔꯤꯖꯦꯛ ꯆꯠꯂꯅꯤ꯫ ꯑꯗꯨꯒꯤ ꯑꯩꯅ ꯈꯤꯇꯪ ꯁꯦꯝꯕꯅꯤ꯫" "ꯑꯣ, ꯅꯪꯅ ꯌꯥꯝꯅ ꯍꯩꯔꯦ ꯁꯤꯅꯤꯅꯦ꯫ ꯅꯪ ꯑꯩꯒꯤ ꯅꯨꯄꯤꯅꯤ꯫ ꯑꯗꯨꯒ ꯌꯨꯝ ꯑꯁꯤꯗꯗꯤ ꯑꯩꯅ ꯉꯥꯡꯕ ꯇꯥꯒꯗꯕꯅꯤ꯫" "ꯔꯥꯖꯤꯕ, ꯅꯪꯅ ꯑꯗꯨ ꯌꯥꯝꯅ ꯂꯥꯟꯅ ꯈꯜꯂꯤꯗꯨ ꯀꯔꯤꯒꯤꯅꯣ?" "ꯑꯕꯟꯇꯤ, ꯍꯦꯟꯅ ꯍꯩꯁꯤꯡꯕ ꯇꯧꯁꯤꯜꯂꯛꯀꯅꯨ꯫ ꯑꯗꯨꯒ ꯃꯁꯤꯗ ꯌꯥꯗꯕ ꯇꯥꯔꯒꯗꯤ ꯃꯁꯤꯒꯤ ꯃꯈꯥ ꯇꯥꯔꯛꯄꯗꯗꯤ ꯅꯪ ꯑꯩꯕꯨ ꯋꯥꯔꯧꯔꯛꯀꯅꯤ꯫" ꯑꯁꯨꯝꯅ ꯃꯍꯥꯛ ꯁꯥꯎꯈꯤꯔꯝꯃꯤ꯫ ꯃꯁꯤꯒꯤ ꯃꯇꯨꯡꯗ ꯑꯣꯐꯤꯁꯇ ꯔꯥꯖꯤꯕꯅ ꯃꯍꯥꯛꯀꯤ ꯄ꯭ꯔꯖꯦꯟꯇꯦꯁꯟ ꯎꯠꯈꯤꯔꯝꯃꯤ꯫ ꯑꯗꯨꯕꯨ ꯃꯍꯥꯛꯀꯤ ꯄ꯭ꯔꯖꯦꯟꯇꯦꯁꯟ ꯑꯗꯨ ꯀꯥ ꯍꯦꯟꯅ ꯐꯖꯕ ꯑꯣꯏꯔꯝꯗꯦ꯫ ꯃꯁꯤꯒꯤ ꯃꯇꯨꯡꯗ ꯃꯈꯣꯏꯒꯤ ꯁ꯭ꯇꯥꯐꯁꯤꯡ ꯀꯧꯁꯤꯜꯂꯝꯃꯤ ꯑꯃꯗꯤ ꯃꯈꯣꯏꯒꯤ ꯕꯣꯁꯇꯨꯅ ꯍꯥꯏꯔꯝꯃꯤ, "ꯔꯥꯖꯤꯕ, ꯍꯟꯗꯛ ꯃꯔꯛꯁꯤ ꯑꯩꯅ ꯅꯪꯒꯤ ꯃꯥꯏꯊꯣꯡꯗ ꯌꯥꯝꯅ ꯅꯨꯡꯉꯥꯏꯇꯕ ꯑꯃꯈꯛ ꯎꯏ꯫ ꯀꯔꯤ ꯇꯧꯕ ꯂꯩꯔꯒꯦ ꯅꯪꯕꯣ?" "ꯁꯔ, ꯑꯩ ꯏꯁꯥ ꯈꯤꯇꯪ ꯅꯨꯡꯉꯥꯏꯇꯕꯅꯤ꯫ ꯑꯩꯈꯣꯏꯒꯤ ꯂꯩꯔꯤꯕ ꯁ꯭ꯇꯥꯐ ꯃꯌꯥꯝꯁꯤꯗꯒꯤ ꯅꯪꯅ ꯄꯨꯊꯣꯔꯛꯄ ꯄ꯭ꯔꯖꯦꯟꯇꯦꯁꯟ ꯍꯥꯟꯅꯗꯤ ꯂꯣꯏꯅ ꯐꯖꯕ ꯉꯥꯛꯇꯅꯤ꯫ ꯑꯗꯣ ꯑꯣꯐꯤꯁꯁꯦ ꯈꯔ ꯊꯋꯥꯏ ꯌꯥꯎꯗꯕꯒꯤ ꯃꯑꯣꯡ ꯑꯃ ꯇꯧꯕ ꯃꯥꯜꯂꯦ꯫ ꯈꯔ ꯆꯦꯛꯁꯤꯜꯍꯟꯅꯤꯡꯉꯤ꯫" ꯃꯇꯝ ꯑꯗꯨꯗ ꯑꯕꯟꯇꯤꯅ ꯍꯥꯏꯔꯛꯈꯤ, "ꯁꯥꯔ, ꯑꯩꯁꯨ ꯃꯇꯦꯡ ꯄꯥꯡꯖꯒꯦ꯫ ꯁꯣꯏꯗꯅꯃꯛꯀꯤ ꯃꯊꯪꯒꯤ ꯄ꯭ꯔꯖꯦꯟꯇꯦꯁꯟꯗꯗꯤ ꯁꯣꯏꯗꯅ ꯐꯖꯅꯕ ꯑꯩꯈꯣꯏ ꯇꯥꯟꯅꯔꯒꯦ꯫" "ꯑꯣꯀꯦ꯫ ꯃꯇꯨꯡꯗꯗꯤ ꯔꯥꯖꯤꯕ, ꯄ꯭ꯔꯖꯦꯟꯇꯦꯁꯟ ꯈꯔ ꯐꯖꯕ ꯁꯣꯏꯗꯅ ꯇꯧꯔꯛꯀꯅꯤꯅ ꯑꯩꯈꯣꯏꯅ ꯊꯥꯖꯕ ꯊꯝꯃꯤ꯫ ꯑꯦꯅꯤꯋꯦ, ꯌꯥꯝ ꯅꯨꯡꯉꯥꯏꯔꯦ꯫ ꯑꯗꯨꯒ ꯑꯩꯈꯣꯏꯒꯤ ꯂꯩꯔꯤꯕ ꯁ꯭ꯇꯥꯐꯁꯤꯡ ꯃꯥꯒꯤ ꯃꯥꯒꯤ ꯄ꯭ꯔꯣꯖꯦꯛ ꯋꯥꯔꯛꯁꯤꯡꯗꯨ ꯌꯥꯝꯅ ꯅꯤꯡꯊꯤꯖꯅ ꯇꯧꯔꯒ, ꯃꯊꯪꯒꯤ ꯍꯞꯇꯥꯗ ꯄ꯭ꯔꯖꯦꯟꯇꯦꯁꯟꯁꯤꯡꯗꯨ ꯃꯥꯒꯤ ꯃꯥꯒꯤꯗꯣ ꯁꯣꯏꯗꯅ ꯑꯩꯈꯣꯏꯗ ꯎꯅꯅꯕ ꯍꯣꯠꯅꯕꯤꯌꯨ꯫" ꯃꯁꯤꯒꯤ ꯃꯇꯨꯡꯗ ꯔꯥꯖꯤꯕ ꯃꯍꯥꯛꯀꯤ ꯐꯝꯐꯝꯗ ꯐꯝꯈꯤ ꯑꯃꯗꯤ ꯑꯕꯟꯇꯤ ꯂꯥꯛꯈꯤ꯫ "ꯔꯥꯖꯤꯕ꯫" "ꯍꯥꯏꯕꯤꯌꯨ, ꯃꯦꯗꯥꯝ꯫" "ꯀꯩꯅꯣ ꯔꯥꯖꯤꯕ, ꯅꯪ ꯑꯩꯉꯣꯟꯗ ꯃꯦꯗꯥꯝ ꯍꯥꯏꯗꯨꯕꯣ?" "ꯑꯕꯟꯇꯤ, ꯁꯤ ꯑꯣꯐꯤꯁꯅꯤ꯫ ꯑꯣꯐꯤꯁ ꯑꯁꯤꯗ ꯅꯪ ꯑꯩꯒꯤ ꯃꯦꯗꯥꯝꯅꯤ꯫" "ꯔꯥꯖꯤꯕ, ꯑꯩ ꯑꯗꯨ ꯇꯥꯒꯦꯅ ꯍꯥꯏꯕ ꯅꯠꯇꯦ꯫ ꯅꯪꯒꯤ ꯍꯥꯟꯅ ꯅꯪꯅ ꯄꯨꯊꯣꯛꯑꯝꯕ ꯄ꯭ꯔꯣꯖꯦꯛ ꯀꯌꯥꯗꯣ ꯍꯧꯖꯤꯛ ꯅꯪ ꯅꯊ꯭ꯋꯥꯏ ꯑꯃꯠꯇ ꯆꯪꯗ꯭ꯔꯦ꯫ ꯃꯔꯝꯗꯤ ꯅꯍꯥꯛꯅ ꯑꯩꯕꯨ ꯑꯗꯨꯃꯛ ꯌꯦꯡꯅꯕꯒꯨꯝ ꯈꯟꯗꯨꯅ ꯂꯩꯔꯦ꯫ ꯑꯃꯨꯛꯇꯪ ꯅꯪ ꯄꯨꯛꯅꯤꯡ ꯍꯛꯆꯥꯡ ꯌꯥꯎꯅ ꯅꯪꯒꯤ ꯊꯕꯛꯁꯦ ꯑꯃꯨꯛꯇꯪ ꯇꯧꯕꯤꯌꯨꯕ꯫ ꯑꯩꯅ ꯃꯇꯦꯡ ꯄꯥꯡꯕꯁꯨ ꯅꯪꯅ ꯁꯥꯎꯋꯦ꯫" "ꯐꯅꯤ ꯃꯦꯗꯥꯝ, ꯑꯩ ꯍꯣꯠꯅꯖꯒꯦ꯫" "ꯔꯥꯖꯤꯕ, ꯅꯪꯅ ꯑꯩꯕꯨ ꯍꯧꯖꯤꯛ ꯐꯥꯎꯕ ꯑꯗꯨꯃꯛ ꯂꯥꯟꯅ ꯈꯟꯗꯨꯅ ꯂꯩꯔꯤ꯫" "ꯃꯦꯗꯥꯝ, ꯃꯁꯤ ꯑꯣꯐꯤꯁꯅꯤ꯫ ꯑꯩ ꯊꯕꯛ ꯈꯤꯇ ꯇꯧꯖꯈꯤꯒꯦ꯫" ꯑꯁꯨꯝꯅ ꯃꯍꯥꯛ ꯐꯝꯊꯈꯤ꯫ ꯑꯁꯨꯝꯅ ꯃꯈꯣꯏ ꯑꯅꯤꯒꯤ ꯃꯔꯤꯁꯤ ꯅꯣꯡꯃꯒꯤ ꯑꯁꯨꯝ ꯑꯁꯨꯝ ꯍꯦꯟꯖꯤꯜꯂꯛꯈꯤ꯫ ꯑꯕꯟꯇꯤ ꯃꯍꯥꯛꯀꯤ ꯃꯊꯃꯣꯏꯗ ꯃꯍꯥꯛꯀꯤ ꯃꯄꯨꯔꯣꯏꯕꯗꯤ ꯑꯗꯨꯃꯛ ꯅꯨꯡꯁꯤ꯫ ꯃꯔꯝ ꯑꯁꯤꯅ ꯃꯄꯨꯔꯣꯏꯕꯕꯨ ꯁꯥꯎꯕꯒꯤ ꯃꯍꯨꯠꯇ ꯃꯄꯨꯔꯣꯏꯕꯕꯨ ꯀꯔꯝꯅ ꯊꯦꯝꯁꯤꯒꯦ, ꯃꯄꯨꯔꯣꯏꯕꯕꯨ ꯀꯔꯝꯅ ꯄꯦꯜꯍꯟꯁꯤꯒꯦ ꯍꯥꯏꯗꯨꯅ ꯃꯍꯥꯛ ꯃꯇꯝ ꯄꯨꯝꯅꯃꯛꯇ ꯈꯟꯗꯨꯅ ꯂꯩꯈꯤ꯫ ꯑꯃꯗꯤ ꯅꯣꯡꯃ ꯅꯨꯃꯤꯗꯥꯡ ꯃꯈꯣꯏ ꯑꯅꯤ ꯋꯥ ꯈꯔ ꯍꯥꯏꯅꯈꯤꯔꯝꯃꯤ꯫ "ꯔꯥꯖꯤꯕ, ꯅꯨꯃꯤꯠ ꯀꯌꯥꯅꯤ ꯁꯨꯔꯦ ꯅꯪꯅ ꯑꯩꯕꯨ ꯏꯟꯊꯣꯛꯄꯤꯔꯛꯂꯤꯁꯦ? ꯑꯩꯅ ꯍꯥꯏꯕ ꯋꯥ ꯑꯃꯠꯇ ꯅꯪꯅ ꯇꯥꯕꯤꯗꯦ꯫ ꯑꯗꯨꯒ ꯑꯣꯐꯤꯁ ꯑꯁꯤꯒꯤ ꯊꯕꯛꯀꯤꯗꯃꯛ ꯅꯪꯅ ꯑꯩꯕꯨ ꯌꯦꯛꯅꯕꯒꯨꯝ ꯈꯟꯕꯁꯤꯕꯨ, ꯃꯁꯤꯕꯨ ꯆꯨꯝꯂꯤꯕ꯭ꯔꯅꯦ?" "ꯑꯕꯟꯇꯤ, ꯃꯗꯨꯗ ꯋꯥ ꯌꯥꯝꯅ ꯉꯥꯡꯅꯕꯒꯤ ꯃꯊꯧ ꯇꯥꯗꯦ꯫ ꯑꯗꯨꯒ ꯃꯁꯤꯗꯒꯤ ꯍꯦꯟꯅ ꯑꯩꯅ ꯅꯤꯡꯕ ꯊꯨꯡꯂꯛꯇ꯭ꯔꯕꯗꯤ ꯗꯦꯜꯂꯤꯗ ꯇ꯭ꯔꯥꯟꯁꯐꯔ ꯇꯧꯅꯅꯕꯒꯤꯗꯃꯛ ꯑꯩ ꯆꯦ ꯊꯥꯈ꯭ꯔꯦ꯫" "ꯀꯔꯤ? ꯑꯗꯨꯗꯤ ꯅꯪ ꯑꯩꯉꯣꯟꯗ ꯀꯔꯤꯝꯇ ꯍꯥꯏꯗꯅ ꯅꯪꯅ ꯗꯦꯜꯂꯤꯗ ꯅꯪ ꯈꯛꯇꯪ ꯆꯠꯅꯅꯕ ꯍꯣꯠꯅꯩꯗꯤ ꯀꯔꯤꯒꯤ?" "ꯑꯕꯟꯇꯤ, ꯃꯁꯤꯅ ꯑꯩꯒꯤ ꯑꯄꯥꯝꯕꯅꯤ꯫ ꯅꯪꯅ ꯃꯐꯝ ꯑꯁꯤꯒꯤ ꯕꯣꯁ꯫ ꯑꯩꯅ ꯗꯦꯜꯂꯤꯒꯤ ꯀꯝꯄꯦꯅꯤꯗꯨꯗ ꯑꯩ ꯊꯕꯛ ꯇꯧꯔꯨꯕꯅ ꯍꯦꯟꯅ ꯑꯩꯅ ꯐꯒꯗꯕ ꯃꯥꯜꯂꯤ꯫ ꯃꯐꯝ ꯑꯁꯤꯗ ꯂꯩꯔꯒ ꯅꯣꯡꯃ ꯅꯣꯡꯃꯒꯤ ꯑꯩ ꯃꯤꯠ ꯅꯥꯕ ꯍꯦꯜꯂꯛꯑꯦ꯫ ꯑꯗꯨꯒ ꯑꯩꯒꯤ ꯊꯃꯣꯏꯁꯨ ꯂꯩꯇꯥꯗ꯭ꯔꯦ꯫ ꯑꯩꯅ ꯌꯦꯡꯅꯤꯡꯗꯕ ꯎꯅꯤꯡꯗꯕ ꯉꯥꯛꯇ ꯃꯥꯡꯗ ꯎꯗꯨꯅ ꯂꯩꯔꯕꯅꯤꯅ ꯑꯩꯒꯤ ꯄ꯭ꯔꯖꯦꯟꯇꯦꯁꯟ ꯑꯃꯠꯇ ꯐꯖꯗ꯭ꯔꯦ꯫ ꯑꯩꯒꯤ ꯄ꯭ꯔꯣꯖꯦꯛ ꯄꯨꯝꯅꯃꯛ ꯂꯣꯏꯅ ꯐꯦꯜ ꯑꯣꯏꯔꯦ꯫ ꯁꯣ, ꯑꯩ ꯅꯉꯣꯟꯗꯒꯤ ꯂꯥꯞꯅ ꯗꯦꯜꯂꯤꯗ ꯂꯩꯈꯤꯕ ꯄꯥꯝꯃꯤ꯫" ꯔꯥꯖꯤꯕ, "ꯃꯗꯨꯗꯤ ꯅꯪ ꯈꯛꯀꯤ ꯋꯥꯔꯦꯞꯅꯤ꯫ ꯅꯨꯄꯥ ꯑꯃꯁꯨꯡ ꯅꯨꯄꯤ ꯌꯨꯝ ꯄꯥꯟꯗꯨꯅ ꯂꯩꯃꯤꯟꯅꯔꯕꯗꯤ ꯅꯨꯄꯥ ꯑꯃꯁꯨꯡ ꯅꯨꯄꯤꯒꯤ ꯋꯥ ꯑꯅꯤꯃꯛ ꯇꯥꯟꯅꯔꯒ ꯅꯪ ꯑꯩꯒꯤ ꯋꯥꯗꯨ ꯈꯟꯅꯒꯗꯕ ꯅꯠꯇ꯭ꯔꯣ? ꯌꯨꯝ ꯄꯥꯟꯕꯕꯨ ꯐꯥꯒꯤꯔꯣ? ꯅꯨꯄꯥ ꯑꯃꯁꯨꯡ ꯅꯨꯄꯤ ꯑꯅꯤꯅ ꯂꯦꯞꯀꯗꯕ ꯐꯤꯗꯝ ꯍꯥꯏꯕꯗꯨꯗꯤ ꯑꯅꯤꯃꯛ ꯇꯥꯟꯅꯔꯒ ꯑꯅꯤꯃꯛꯅ ꯌꯥꯅꯕ ꯋꯥꯐꯝꯗꯨꯗ ꯂꯦꯞꯅꯒꯗꯕꯅꯤ꯫ ꯐꯔꯦꯅꯦ, ꯅꯪꯅ ꯌꯥꯝ ꯄꯥꯝꯗ꯭ꯔꯒ ꯑꯩꯗꯤ ꯑꯩꯒꯤ ꯊꯕꯛꯁꯤꯅ ꯍꯦꯟꯅ ꯂꯨꯗꯦ꯫ ꯅꯪꯗꯤ ꯅꯪꯒꯤ ꯊꯕꯛꯇꯨꯅ ꯂꯨꯔꯒ ꯑꯩꯕꯨ ꯊꯥꯗꯣꯛꯂꯝꯂꯒ ꯗꯦꯜꯂꯤꯗ ꯆꯠꯀꯅꯤ ꯍꯥꯏ꯫ ꯑꯗꯨꯒ ꯔꯥꯖꯤꯕ, ꯑꯩꯒꯤꯗꯤ ꯑꯩꯒꯤ ꯊꯕꯛꯇꯒꯤ ꯅꯪꯅ ꯍꯦꯟꯅ ꯂꯨꯏ꯫ ꯑꯩꯒꯤ ꯊꯕꯛꯁꯤꯅ ꯃꯔꯝ ꯑꯣꯏꯔꯒ ꯅꯪꯅ ꯑꯩꯕꯨ ꯊꯥꯗꯣꯛꯄꯤꯔꯝꯒꯗꯕ ꯑꯣꯏꯔꯗꯤ, ꯑꯩ ꯍꯌꯦꯡ ꯑꯣꯐꯤꯁꯇ ꯆꯠꯂꯒ ꯑꯩ ꯊꯕꯛ ꯔꯤꯖꯤꯒꯅꯦꯁꯟ ꯇꯧꯒꯦ꯫ ꯑꯩ ꯊꯕꯛꯁꯦ ꯊꯥꯗꯣꯛꯀꯦ꯫ ꯑꯩꯒꯤꯗꯤ ꯅꯉꯣꯟꯗꯒꯤ ꯍꯦꯟꯕ ꯀꯩꯁꯨ ꯂꯩꯇꯦ꯫ ꯑꯗꯨꯒ ꯀꯔꯤꯁꯨ ꯂꯩꯇꯕ ꯊꯕꯛꯁꯤꯒꯤꯗꯃꯛ ꯅꯪꯅ ꯑꯩꯕꯨ ꯃꯤꯔꯥꯏꯕꯗꯤ ꯇꯧꯕꯤꯒꯅꯨ꯫" "ꯑꯣ, ꯅꯪ ꯃꯗꯨꯕꯨ ꯉꯝꯒꯗ꯭ꯔꯅꯦ? ꯐꯔꯦꯅꯦ, ꯑꯩꯒꯤ ꯑꯄꯥꯝꯕ ꯍꯥꯏꯕꯁꯦ, ꯑꯩ ꯗꯦꯜꯂꯤꯗ ꯊꯕꯛ ꯇꯧꯕ꯫ ꯀꯔꯤꯒꯨꯝꯕ ꯅꯪꯅ ꯊꯕꯛꯁꯦ ꯇꯣꯛꯂꯒꯗꯤ ꯑꯩ ꯗꯦꯜꯂꯤꯗ ꯆꯠꯀꯗꯕꯗꯣ ꯑꯩ ꯀꯦꯟꯁꯦꯜ ꯇꯧꯒꯦ꯫ ꯑꯗꯨꯒ ꯅꯪ ꯊꯕꯛ ꯇꯣꯛꯑꯒ ꯌꯨꯝ ꯑꯁꯤꯗ ꯑꯩꯒꯤ ꯅꯨꯄꯤ ꯑꯣꯏꯅ ꯌꯨꯝ ꯑꯁꯤꯗ ꯂꯩꯕꯗꯣ ꯑꯩ ꯃꯗꯨ ꯌꯦꯡꯕ ꯄꯥꯝꯃꯤ꯫" "ꯐꯔꯦ ꯔꯥꯖꯤꯕ, ꯑꯩ ꯅꯪꯒꯤ ꯅꯨꯄꯤꯅꯤ꯫ ꯅꯪꯒꯤ ꯑꯄꯥꯝꯕ ꯑꯩ ꯁꯣꯏꯗꯅ ꯊꯨꯡꯍꯟꯒꯅꯤ꯫" ꯑꯁꯨꯝꯅ ꯍꯥꯏꯈꯤꯔꯝꯃꯤ꯫ ꯃꯊꯪꯒꯤ ꯅꯨꯃꯤꯠꯇ ꯑꯣꯐꯤꯁ ꯑꯗꯨꯗ ꯂꯥꯛꯈꯤ ꯑꯃꯗꯤ ꯑꯕꯟꯇꯤꯅ ꯃꯈꯣꯏꯒꯤ ꯕꯣꯁ ꯑꯗꯨꯗ ꯔꯦꯖꯤꯒꯅꯦꯁꯟ ꯄꯦꯄꯔ ꯄꯤꯁꯤꯜꯂꯝꯃꯤ꯫ "ꯋꯥꯠ? ꯑꯕꯟꯇꯤ, ꯁꯤ ꯀꯔꯤꯅꯣ? ꯅꯪ ꯃꯨꯟꯅ ꯈꯜꯂꯨ꯫ ꯅꯪꯅ ꯐꯪꯉꯤꯕ ꯅꯪꯒꯤ ꯁ꯭ꯇꯦꯇꯁ, ꯃꯁꯦ ꯃꯤ ꯑꯃꯅ ꯏꯔꯥꯏ ꯂꯥꯏꯅ ꯐꯪꯕ ꯌꯥꯕ ꯅꯠꯇꯦ꯫ ꯑꯗꯨꯒ ꯀꯝꯄꯦꯅꯤꯁꯤꯒꯤ ꯑꯁꯨꯛ ꯆꯥꯎꯕ ꯊꯕꯛꯁꯤꯡ ꯇꯧꯕꯒꯤꯗꯃꯛ ꯊꯥꯗ ꯐꯪꯉꯤꯕ ꯇꯣꯂꯣꯞꯁꯤꯡ ꯅꯈꯣꯏ ꯃꯔꯥꯡ ꯀꯥꯏꯗꯦ ꯍꯥꯏꯕꯒꯤꯔꯣ? ꯍꯦꯟꯒꯠꯂꯣ ꯍꯥꯏꯕꯒꯤꯔꯣ?" "ꯁꯥꯔ, ꯑꯗꯨꯒꯨꯝꯕꯒꯤ ꯑꯃꯠꯇ ꯅꯠꯇꯦ ꯁꯥꯔ꯫ ꯑꯩꯅ ꯊꯕꯛ ꯇꯧꯔꯒ ꯂꯩꯕꯁꯦ, ꯃꯁꯦ ꯑꯩꯒꯤ ꯌꯨꯝꯗ ꯈꯔ ꯀꯥꯏꯒꯗꯧꯔꯦ꯫" "ꯋꯥꯠ? ꯔꯥꯖꯤꯕꯀ, ꯑꯣ, ꯔꯥꯖꯤꯕꯅ ꯑꯣꯐꯤꯁ ꯑꯁꯤꯗ ꯃꯍꯥꯛꯅ ꯎꯪꯗꯨꯅ ꯑꯗꯨꯝ ꯂꯩꯕꯒꯤ ꯃꯔꯝꯗꯤ ꯑꯁꯤꯅꯅꯤ꯫ ꯑꯗꯣ ꯑꯩ ꯔꯥꯖꯤꯕꯇ ꯋꯥꯐꯝ ꯑꯁꯤ ꯍꯥꯏꯌꯨꯔꯥ?" "ꯅꯠꯇꯦ, ꯅꯠꯇꯦ ꯁꯥꯔ, ꯄ꯭ꯂꯤꯖ, ꯃꯗꯨꯇꯗꯤ ꯍꯥꯏꯕꯤꯒꯅꯨ꯫ ꯁꯥꯔꯅ ꯃꯗꯨ ꯍꯦꯛ ꯍꯥꯏꯔꯨꯕ ꯇꯥꯔꯒꯗꯤ ꯑꯩꯒꯤ ꯌꯨꯝ ꯄꯨꯔꯥ ꯀꯥꯏꯔꯅꯤ꯫ ꯁꯥꯔ, ꯄ꯭ꯂꯤꯖ, ꯑꯩꯅ ꯊꯥꯡꯂꯤꯕ ꯈꯣꯡꯊꯥꯡꯁꯦ ꯁꯥꯔꯁꯨ ꯑꯃꯨꯛꯇꯪ ꯁꯧꯒꯠꯄꯤꯌꯨ꯫ ꯑꯗꯨꯒ ꯁꯥꯔ, ꯔꯥꯖꯤꯕꯅ ꯇꯧꯖꯔꯤꯕ ꯊꯕꯛꯁꯦ ꯁꯥꯔ, ꯈꯔ ꯃꯥꯏ ꯄꯥꯛꯅꯅꯕꯒꯤꯗꯃꯛ ꯁꯥꯔ ꯍꯣꯏꯅ ꯈꯔ ꯌꯦꯡꯁꯤꯟꯕꯤꯌꯨ꯫ ꯑꯕꯟꯇꯤ, ꯅꯪ ꯃꯨꯟꯅꯗꯤ ꯈꯜꯂꯨ꯫ ꯐꯔꯦ, ꯑꯗꯨꯕꯨ ꯅꯪꯒꯤ ꯑꯋꯥꯕꯁꯤ ꯌꯦꯡꯂꯒ ꯑꯩ ꯌꯥꯔꯒꯦ꯫ ꯑꯗꯨꯕꯨ ꯅꯪ ꯃꯨꯟꯅꯗꯤ ꯑꯃꯨꯛꯇ ꯈꯜꯂꯨ꯫ ꯁꯥꯔ, ꯑꯩ ꯊꯣꯛꯆꯔꯨꯈꯤꯒꯦ꯫ ꯑꯁꯨꯝꯅ ꯃꯍꯥꯛ ꯊꯣꯛꯈꯤꯔꯝꯃꯤ꯫ ꯃꯁꯤꯒꯤ ꯃꯇꯨꯡꯗꯒꯤ ꯌꯨꯝ ꯑꯗꯨꯗ ꯑꯕꯟꯇꯤ ꯌꯨꯝ ꯑꯃꯒꯤ ꯅꯨꯄꯤꯒꯨꯝ ꯃꯍꯥꯛꯀꯤ ꯇꯧꯐꯝ ꯊꯣꯛꯄ ꯊꯕꯛ ꯇꯧꯗꯨꯅ ꯂꯩꯔꯝꯃꯤ꯫ ꯃꯁꯤꯒꯤ ꯃꯇꯨꯡꯗ ꯔꯥꯖꯤꯕ ꯃꯍꯥꯛ ꯃꯍꯥꯛꯀꯤ ꯊꯕꯛ ꯑꯗꯨ ꯌꯥꯝꯅ ꯆꯦꯟꯁꯤꯜꯂꯛꯈꯤꯔꯝꯃꯤ ꯑꯃꯗꯤ ꯃꯍꯥꯛ ꯑꯣꯐꯤꯁꯇ ꯊꯋꯥꯏ ꯌꯥꯎꯅ ꯊꯕꯛ ꯁꯨꯕ ꯍꯧꯔꯛꯈꯤ꯫ ꯑꯁꯨꯝꯅ ꯑꯌꯨꯛ ꯉꯟꯅ ꯆꯠꯈꯤꯕ, ꯅꯨꯃꯤꯗꯥꯡ ꯊꯦꯡꯅ ꯍꯜꯂꯛꯄ, ꯑꯍꯤꯡ ꯇꯨꯝꯗꯕ ꯃꯈꯩ ꯄ꯭ꯔꯖꯦꯟꯇꯦꯁꯟ ꯁꯦꯝꯕ ꯃꯍꯥꯛ ꯊꯋꯥꯏ ꯌꯥꯎꯅ ꯇꯧꯔꯝꯃꯤ꯫ ꯃꯔꯛ ꯑꯁꯤꯗ ꯔꯥꯖꯤꯕ ꯑꯃꯗꯤ ꯑꯕꯟꯇꯤ ꯃꯈꯣꯏ ꯑꯅꯤ ꯎꯪꯈꯠꯅꯕꯒꯤ ꯊꯕꯛ ꯀꯔꯤꯃꯠꯇ ꯊꯣꯛꯂꯝꯗꯦ ꯑꯃꯗꯤ ꯅꯨꯡꯁꯤꯅꯅ ꯂꯩꯃꯤꯟꯅꯕꯁꯨ ꯇꯧꯔꯝꯗꯦ, ꯌꯦꯡꯊꯤꯅꯅ ꯂꯩꯃꯤꯟꯅꯕꯁꯨ ꯇꯧꯔꯝꯗꯦ꯫ ꯑꯁꯨꯝꯅ ꯃꯍꯥꯛ ꯊꯥ ꯑꯃꯔꯣꯝ ꯃꯊꯧ ꯆꯤꯟꯅ ꯊꯕꯛ ꯁꯨꯔꯝꯃꯤ꯫ ꯃꯃꯩꯊꯪꯗ ꯑꯆꯧꯕ ꯄ꯭ꯔꯣꯖꯦꯛ ꯑꯃꯒꯤꯗꯃꯛ ꯄ꯭ꯔꯖꯦꯟꯇꯦꯁꯟ ꯄꯤꯅꯅꯕꯒꯤ ꯃꯇꯝ ꯔꯥꯖꯤꯕꯀꯤ ꯌꯧꯔꯛꯈꯤ꯫ ꯑꯁꯨꯝꯅ ꯃꯍꯥꯛ ꯑꯊꯦꯡꯕ ꯑꯍꯤꯡ ꯇꯨꯝꯗꯕ ꯃꯈꯩ ꯄ꯭ꯔꯖꯦꯟꯇꯦꯁꯟ ꯑꯗꯨ ꯃꯍꯥꯛ ꯁꯦꯝ ꯁꯥꯗꯨꯅ ꯊꯕꯛ ꯁꯨꯔꯝꯃꯤ꯫ ꯃꯍꯥꯛꯅ ꯁꯦꯝꯂꯤꯕ ꯄ꯭ꯔꯖꯦꯟꯇꯦꯁꯟ ꯑꯗꯨ ꯃꯍꯥꯛ ꯁꯦꯝꯅ ꯁꯦꯝꯅ ꯃꯉꯣꯟꯗ ꯑꯋꯥꯕ ꯍꯥꯏꯕꯗꯨ ꯑꯣꯏꯔꯛꯈꯤ꯫ ꯇꯁꯦꯡꯅꯃꯛ ꯍꯟꯗꯛꯀꯤ ꯃꯇꯥꯡ ꯑꯁꯤꯗ ꯄ꯭ꯔꯖꯦꯟꯇꯦꯁꯟ ꯑꯁꯤ ꯐꯖꯗ꯭ꯔꯕꯗꯤ ꯃꯍꯥꯛꯀꯤ ꯀꯦꯔꯤꯌꯔꯗ ꯐꯥꯎꯕ ꯑꯁꯣꯛꯄ ꯑꯣꯏꯒꯗꯕ ꯇꯥꯟꯖꯥ ꯑꯃ ꯑꯣꯏꯔꯝꯃꯤ꯫ ꯃꯇꯝ ꯑꯗꯨꯗ ꯍꯌꯦꯡ ꯄ꯭ꯔꯖꯦꯟꯇꯦꯁꯟ ꯎꯠꯀꯅꯤ ꯍꯥꯏꯕ ꯅꯨꯃꯤꯠ ꯑꯗꯨꯒꯤ ꯑꯍꯤꯡꯗ ꯃꯍꯥꯛꯅ ꯊꯕꯛ ꯁꯨꯔꯝꯕꯗꯒꯤ ꯃꯍꯥꯛ ꯋꯥꯗꯨꯅ ꯇꯨꯝꯈꯤ ꯑꯃꯗꯤ ꯃꯍꯥꯛꯅ ꯁꯨꯔꯤꯕ ꯄ꯭ꯔꯣꯖꯦꯛꯁꯤꯡ ꯑꯗꯨ ꯑꯍꯤꯡꯗ ꯍꯧꯒꯠꯇꯨꯅ ꯑꯕꯟꯇꯤꯅ ꯄꯨꯝꯅꯃꯛ ꯌꯦꯡꯈꯤꯔꯝꯃꯤ꯫ ꯃꯍꯥꯛꯀꯤ ꯄ꯭ꯔꯣꯖꯦꯛꯁꯤꯡ ꯑꯗꯨꯗ ꯍꯥꯞꯆꯤꯟꯕ ꯌꯥꯕ ꯇꯣꯉꯥꯟ ꯇꯣꯉꯥꯟꯕ ꯃꯔꯤ ꯂꯩꯅꯕ ꯄ꯭ꯔꯣꯖꯦꯛ ꯀꯌꯥ ꯑꯍꯤꯡ ꯑꯗꯨꯗ ꯑꯕꯟꯇꯤꯅ ꯁꯦꯝ ꯁꯥꯔꯝꯃꯤ ꯑꯃꯗꯤ ꯄ꯭ꯔꯣꯖꯦꯛ ꯑꯗꯨ ꯌꯥꯝꯅ ꯃꯇꯤꯛ ꯆꯥꯕ ꯐꯖꯕ ꯄ꯭ꯔꯣꯖꯦꯛ ꯑꯃ ꯑꯣꯏꯕ ꯃꯑꯣꯡꯗ ꯑꯕꯟꯇꯤꯅ ꯊꯝꯂꯝꯃꯤ꯫ ꯑꯗꯨꯕꯨ ꯔꯥꯖꯤꯕ ꯇꯨꯝꯕꯅ ꯄ꯭ꯔꯖꯦꯟꯇꯦꯁꯟ ꯑꯗꯨꯗ ꯑꯕꯟꯇꯤꯅ ꯁꯦꯝ ꯁꯥꯕ ꯌꯥꯎꯈꯤ ꯍꯥꯏꯕꯁꯤ ꯃꯍꯥꯛ ꯈꯪꯈꯤꯗꯦ꯫ ꯑꯁꯨꯝꯅ ꯑꯌꯨꯛ ꯑꯉꯟꯕꯗ ꯍꯥꯊꯨ ꯍꯥꯊꯨ ꯃꯍꯥꯛ ꯃꯐꯤ ꯃꯔꯣꯜ ꯂꯣꯏꯁꯤꯟꯗꯨꯅ ꯄ꯭ꯔꯖꯦꯟꯇꯦꯁꯟ ꯄꯨꯗꯨꯅ ꯑꯣꯐꯤꯁꯇ ꯆꯠꯈꯤꯔꯝꯃꯤ꯫ ꯑꯣꯐꯤꯁ ꯍꯦꯛ ꯌꯧꯕ ꯃꯇꯝꯗ ꯃꯈꯣꯏꯒꯤ ꯕꯣꯁ ꯑꯗꯨꯅ, "ꯔꯥꯖꯤꯕ, ꯅꯪ ꯁꯦꯝ ꯁꯥꯕ ꯂꯣꯏꯔꯕ?" "ꯁꯥꯔ, ꯂꯣꯏꯗꯤ ꯂꯣꯏꯖꯔꯦ ꯁꯥꯔ, ꯑꯗꯨꯕꯨ ꯁꯥꯔ, ꯑꯝꯇꯪ ꯆꯦꯛ꯫" "ꯅꯣ, ꯅꯣ, ꯅꯣ, ꯍꯧꯖꯤꯛ ꯆꯦꯛ ꯇꯧꯕꯒꯤ ꯃꯇꯝ ꯂꯩꯇꯦ꯫ ꯍꯧꯖꯤꯛ ꯇꯣꯉꯥꯟ ꯇꯣꯉꯥꯟꯕ ꯀꯝꯄꯦꯅꯤꯒꯤ ꯃꯤꯑꯣꯏ ꯀꯌꯥꯃꯔꯨꯝ ꯃꯤꯇꯤꯡ ꯍꯣꯜꯗ ꯂꯣꯏ ꯂꯩꯔꯦ꯫ ꯅꯪꯒꯤ ꯄꯣꯠꯇꯣ ꯁꯣꯝꯗ ꯄꯨꯔꯛꯑꯣ, ꯑꯗꯨꯒ ꯁ꯭ꯂꯥꯏꯗꯇ ꯀꯥꯞꯄꯒ ꯅꯪ ꯑꯃꯃꯝꯇ ꯂꯣꯏꯅꯃꯛ, ꯁ꯭ꯂꯥꯏꯗꯇ ꯀꯥꯞꯄꯒ ꯅꯪ ꯂꯣꯏꯅꯃꯛ ꯑꯗꯨ ꯄ꯭ꯔꯖꯦꯟꯇꯦꯁꯟꯁꯤꯡꯗꯣ ꯅꯪ ꯂꯣꯏꯅꯃꯛ ꯅꯦꯔꯦꯁꯟ ꯇꯧꯒꯗꯕꯅꯤ꯫" "ꯁꯥꯔ, ꯐꯅꯤ ꯁꯥꯔ, ꯑꯩ ꯂꯥꯛꯆꯒꯦ ꯁꯥꯔ꯫" ꯋꯥꯐꯝ ꯑꯗꯨ ꯇꯥꯕꯗ ꯔꯖꯤꯕ ꯌꯥꯝꯅ ꯄꯥꯈꯠꯂꯝꯃꯤ꯫ ꯑꯁꯨꯝꯅ ꯃꯈꯣꯏꯒꯤ ꯑꯆꯧꯕ ꯃꯤꯑꯣꯏ ꯀꯌꯥ ꯃꯔꯨꯝ ꯂꯥꯛꯇꯨꯅ ꯄꯨꯟꯅ ꯐꯝꯂꯝꯃꯤ ꯑꯃꯗꯤ ꯂꯥꯏꯠ ꯃꯨꯊꯠꯇꯨꯅ ꯄ꯭ꯔꯣꯖꯦꯛꯇꯔꯗꯒꯤ ꯃꯈꯣꯏꯒꯤ ꯁ꯭ꯂꯥꯏꯠ ꯀꯥꯞꯂꯝꯃꯤ꯫ ꯁ꯭ꯂꯥꯏꯠ ꯀꯥꯞꯄ ꯍꯧꯗ꯭ꯔꯤꯉꯩꯗ ꯑꯍꯥꯟꯕ ꯃꯍꯥꯛꯀꯤ ꯄ꯭ꯔꯖꯦꯟꯇꯦꯁꯟ ꯇꯧꯒꯗꯕ ꯑꯗꯨꯒꯤ ꯋꯥꯐꯝ ꯐꯣꯡꯗꯣꯛꯀꯗꯕ ꯑꯗꯨꯗ ꯆꯦ ꯑꯉꯥꯡꯕ ꯑꯃꯗ ꯑꯕꯟꯇꯤꯅ ꯃꯍꯥꯛꯀꯤ ꯋꯥꯍꯩ ꯈꯔ ꯏꯔꯝꯃꯤ꯫ "ꯔꯖꯤꯕ, ꯃꯥꯏ ꯄꯥꯛꯄ ꯑꯣꯏꯌꯨ꯫ ꯅꯪꯒꯤ ꯄ꯭ꯔꯖꯦꯟꯇꯦꯁꯟꯗꯣ ꯀꯔꯤꯝꯇ ꯁꯦꯝꯗꯣꯛꯇꯦ꯫ ꯑꯗꯨꯕꯨ ꯅꯪꯒꯤ ꯄ꯭ꯔꯖꯦꯟꯇꯦꯁꯟꯗꯨꯗ ꯑꯩꯅ ꯑꯍꯦꯟꯕ ꯈꯔ ꯍꯥꯞꯆꯤꯟꯈꯤꯕꯅꯤ꯫ ꯑꯗꯣ ꯁ꯭ꯂꯥꯏꯠꯇ ꯃꯊꯪ ꯃꯊꯪ ꯀꯥꯞꯂꯛꯀꯅꯤ꯫ ꯑꯩꯅ ꯏꯔꯤꯕꯗꯣ ꯃꯃꯤꯡꯗꯣ ꯈꯛꯇꯪ ꯍꯥꯏꯕꯤꯌꯨ꯫ ꯑꯗꯨꯒ ꯃꯈꯥꯗꯤ ꯀꯔꯤꯝꯇ ꯅꯦꯔꯦꯁꯟ ꯄꯤꯕꯤꯔꯨꯅꯨ꯫ ꯇꯉꯥꯏ ꯐꯗꯅ ꯄꯤꯒꯦ ꯍꯥꯏꯔꯒꯅ ꯑꯩꯅ ꯏꯖꯔꯤꯕ ꯆꯦ ꯃꯇꯦꯠꯁꯤꯗ ꯂꯣꯏꯅ ꯌꯥꯎꯔꯕꯅꯤ꯫ ꯅꯍꯥꯛꯅ ꯄꯥꯅꯤꯡꯂꯕꯗꯤ ꯄꯥꯕꯤꯌꯨ꯫ ꯑꯗꯨꯒ ꯅꯪꯅ ꯄꯥꯕ ꯅꯨꯡꯉꯥꯏꯔꯣꯏ ꯍꯥꯏꯅ ꯈꯜꯂꯒꯗꯤ ꯑꯗꯨꯝ ꯄꯥꯗ꯭ꯔꯕꯁꯨ ꯌꯥꯏ꯫" ꯑꯁꯨꯝꯅ ꯏꯄꯥ ꯄꯥꯈꯠꯅ ꯁ꯭ꯂꯥꯏꯠ ꯀꯥꯞꯄ ꯍꯧꯔꯛꯄ ꯃꯇꯝꯗ, ꯆꯦ ꯃꯆꯦꯠ ꯑꯗꯨ ꯎꯔꯨꯕ ꯃꯇꯝꯗ, ꯃꯍꯥꯛꯀꯤ ꯄꯨꯛꯅꯤꯡꯗ ꯈꯖꯤꯛꯇꯪ ꯃꯄꯨꯛꯅꯤꯡ ꯊꯧꯒꯠꯄꯒꯨꯝꯕ ꯑꯃ ꯔꯖꯤꯕꯇ ꯐꯥꯎꯔꯝꯃꯤ꯫ ꯑꯃꯗꯤ ꯁ꯭ꯂꯥꯏꯠꯇ ꯀꯥꯞꯂꯛꯂꯤꯕ ꯃꯊꯪ ꯃꯊꯪ ꯄ꯭ꯔꯣꯖꯦꯛꯁꯤꯡ ꯑꯗꯨ ꯃꯍꯥꯛꯅ ꯃꯗꯨ ꯁꯨꯒꯥꯏꯅ ꯇꯥꯛꯂꯝꯃꯤ꯫ ꯑꯁꯨꯝꯅ ꯄ꯭ꯔꯣꯖꯦꯛꯇꯔꯗ ꯁ꯭ꯂꯥꯏꯠꯇ ꯀꯥꯞꯂꯛꯂꯤꯕꯁꯤꯡ ꯑꯗꯨꯗ ꯃꯍꯥꯛꯅ ꯁꯦꯝꯗꯕ ꯄ꯭ꯔꯣꯖꯦꯛ ꯀꯌꯥ ꯃꯔꯨꯝ, ꯑꯍꯤꯡ ꯑꯗꯨꯗ ꯑꯕꯟꯇꯤꯅ ꯁꯦꯝꯈꯤꯕ ꯄ꯭ꯔꯣꯖꯦꯛ ꯀꯌꯥ ꯃꯊꯪ ꯃꯊꯪ ꯀꯥꯞꯊꯣꯔꯛꯈꯤ꯫ ꯑꯗꯨꯕꯨ ꯔꯖꯤꯕꯅ ꯁꯦꯝꯂꯤꯕ ꯄ꯭ꯔꯣꯖꯦꯛ ꯑꯗꯨꯒ ꯃꯔꯤ ꯂꯩꯅꯅ ꯀꯥꯞꯂꯛꯄꯅ, ꯂꯩꯔꯝꯂꯤꯕ ꯇꯣꯉꯥꯟ ꯇꯣꯉꯥꯟꯕ ꯀꯝꯄꯦꯅꯤꯒꯤ ꯃꯤꯑꯣꯏꯁꯤꯡꯅ ꯄ꯭ꯔꯣꯖꯦꯛ ꯑꯗꯨꯒꯤ ꯁ꯭ꯂꯥꯏꯠ ꯅꯦꯔꯦꯠ ꯇꯧꯕ ꯂꯣꯏꯗ꯭ꯔꯤꯉꯩꯗ ꯈꯨꯕꯥꯛ ꯈꯨꯕ ꯍꯧꯔꯛꯈꯤ꯫ ꯑꯁꯨꯝꯅ ꯃꯍꯥꯛꯀꯤ ꯄ꯭ꯔꯣꯖꯦꯛꯇ ꯑꯕꯟꯇꯤꯅ ꯃꯍꯥꯛꯀꯤ ꯄ꯭ꯔꯣꯖꯦꯛ ꯍꯥꯞꯆꯤꯜꯂꯝꯕ ꯑꯗꯨꯗ ꯈꯖꯤꯛꯇꯪ ꯁꯥꯎꯅꯤꯡꯕ, ꯃꯍꯥꯛꯅ ꯋꯥꯔꯧꯕ ꯐꯥꯎꯈꯤꯕ ꯑꯗꯨ ꯃꯤꯌꯥꯝꯅ ꯈꯨꯕꯥꯛ ꯈꯨꯔꯛꯄ ꯑꯗꯨꯗꯒꯤ ꯃꯍꯥꯛ ꯍꯔꯥꯎꯈꯤꯔꯝꯃꯤ꯫ ꯑꯃꯗꯤ ꯃꯐꯝ ꯑꯗꯨꯗ ꯂꯩꯔꯤꯕ ꯀꯝꯄꯦꯅꯤꯒꯤ ꯃꯤꯌꯥꯝ ꯄꯨꯝꯅꯃꯛ ꯍꯧꯒꯠꯇꯨꯅ ꯈꯨꯕꯥꯛ ꯈꯨꯈꯤꯔꯝꯃꯤ꯫ ꯑꯃꯗꯤ ꯃꯈꯣꯏꯒꯤ ꯕꯣꯁ ꯑꯗꯨꯅ ꯍꯥꯏꯈꯤ, "That's great. We proud of you. ꯑꯩꯈꯣꯏꯒꯤ ꯀꯝꯄꯦꯅꯤꯗ ꯅꯪꯒꯨꯝꯕ ꯑꯃ ꯌꯥꯎꯕ ꯍꯥꯏꯕꯁꯦ ꯌꯥꯝꯅ ꯑꯩꯈꯣꯏꯒꯤ ꯆꯥꯎꯊꯣꯛꯆꯅꯤꯡꯉꯥꯏ ꯑꯣꯏꯔꯦ꯫ ꯃꯌꯥꯝ ꯄꯨꯝꯅꯃꯛ ꯑꯩꯈꯣꯏ ꯍꯣꯜꯂꯣꯝꯗ ꯑꯃꯨꯛ ꯆꯪꯁꯤ꯫ ꯔꯖꯤꯕ, ꯉꯁꯤꯒꯤ ꯄ꯭ꯔꯣꯖꯦꯛꯁꯤ ꯃꯃꯥꯡꯗ ꯁꯨꯃꯥꯏꯅ ꯑꯃꯨꯛꯇ ꯅꯪꯅ ꯎꯠꯈꯤꯗ꯭ꯔꯤ꯫ ꯌꯥꯝꯅ ꯐꯖꯩ, ꯌꯥꯝ ꯅꯨꯡꯉꯥꯏꯔꯦ꯫" "ꯁꯥꯔ, ꯃꯁꯤ ꯑꯩꯒꯤ ꯄ꯭ꯔꯣꯖꯦꯛ ꯅꯠꯇꯦ, ꯁꯥꯔ꯫" "ꯋꯥꯠ? ꯀꯔꯤꯅꯣ?" "ꯁꯥꯔ, ꯑꯩꯕꯨ ꯉꯥꯛꯄꯤꯌꯨ, ꯁꯥꯔ꯫ ꯑꯩꯅ ꯁꯦꯝꯖꯕꯗꯤ ꯄ꯭ꯔꯣꯖꯦꯛꯁꯦ ꯈꯤꯇꯪ ꯍꯧꯕ ꯈꯛꯇꯅꯤ꯫ ꯑꯩ ꯇꯁꯦꯡꯅ ꯋꯥꯃꯟꯕꯗꯒꯤ ꯑꯍꯤꯡ ꯇꯨꯝꯈꯤ꯫ ꯑꯩ ꯄ꯭ꯔꯣꯖꯦꯛꯁꯦ ꯂꯣꯏꯁꯤꯟꯕ ꯉꯝꯈꯤꯗꯦ꯫ ꯁꯥꯔꯅ ꯉꯁꯥꯏ ꯂꯥꯛꯄ ꯃꯇꯝꯗ ꯄ꯭ꯔꯣꯖꯦꯛ ꯅꯦꯔꯦꯠ ꯇꯧꯔꯣ ꯍꯥꯏꯕꯗꯣ ꯑꯩ ꯃꯇꯧ ꯀꯔꯝꯅ ꯇꯧꯒꯅꯤ ꯍꯥꯏꯗꯨꯅ ꯑꯩ ꯄꯥꯈꯠꯂꯝꯕꯅꯤ꯫ ꯑꯗꯨꯕꯨ ꯆꯦꯁꯤ ꯌꯦꯡꯕꯤꯌꯨ ꯁꯥꯔ꯫ ꯁꯤꯒꯤ ꯆꯦꯁꯤꯗ ꯑꯚꯟꯇꯤꯅ ꯏꯔꯤꯕꯁꯤ ꯌꯦꯡꯕꯤꯌꯨ꯫ ꯑꯣꯍꯣ, ꯑꯚꯟꯇꯤꯅ꯫ ꯃꯥꯅꯤ ꯁꯥꯔ꯫ ꯄꯨꯝꯅꯃꯛꯁꯦ ꯑꯚꯟꯇꯤꯅ ꯑꯍꯤꯡꯗ ꯂꯣꯏꯁꯤꯜꯂꯝꯕꯅꯤ꯫ ꯑꯗꯨꯒ ꯇꯣꯉꯥꯟ ꯇꯣꯉꯥꯟꯕ ꯄ꯭ꯔꯣꯖꯦꯛꯁꯤꯒ ꯃꯔꯤ ꯂꯩꯅꯕ ꯃꯍꯥꯛꯅ ꯁ꯭ꯂꯥꯏꯗꯇ ꯎꯠꯂꯛꯂꯤꯕꯁꯤꯡꯗꯨ ꯃꯥꯅ ꯈꯣꯝꯖꯤꯟ ꯇꯥꯁꯤꯟꯕ ꯉꯥꯛꯇꯅꯤ꯫ ꯑꯩ ꯉꯁꯤꯗꯤ ꯈꯪꯉꯦ ꯁꯥꯔ꯫ ꯑꯩꯅ ꯑꯩꯒꯤ ꯅꯨꯄꯤꯗ ꯍꯟꯊꯅ ꯌꯦꯡꯕ, ꯑꯩꯅ ꯑꯩꯒꯤ ꯅꯨꯄꯤꯃꯛꯇꯗ ꯑꯩꯅ ꯀꯂꯛ ꯌꯦꯡꯊꯤꯅ ꯌꯦꯡꯕ, ꯑꯩꯁꯦ ꯀꯌꯥꯗ ꯊꯃꯣꯏ ꯄꯤꯛꯈ꯭ꯔꯕꯅꯣ꯫ ꯀꯩꯁꯨ ꯂꯥꯟꯖꯗ꯭ꯔꯕ ꯑꯩꯉꯣꯟꯗꯒꯤ ꯍꯦꯟꯅ ꯃꯇꯤꯛ ꯆꯥꯕꯅꯤ꯫ ꯃꯇꯤꯛ ꯆꯥꯕ ꯅꯨꯄꯤ ꯑꯃꯅ ꯑꯩꯒꯤ ꯅꯨꯄꯤ ꯑꯣꯏꯕ ꯌꯥꯗꯦ ꯍꯥꯏꯕ ꯂꯩꯇꯦ꯫ ꯑꯩꯒꯤ ꯅꯨꯄꯤꯅ ꯑꯩꯉꯣꯟꯗꯒꯤ ꯍꯦꯟꯅ ꯃꯇꯤꯛ ꯆꯥꯅ ꯊꯕꯛ ꯇꯧꯔꯛꯄꯗ ꯑꯩꯅ ꯁꯥꯎꯅꯤꯡꯉꯥꯏ ꯃꯔꯝ ꯂꯩꯇꯦ꯫ ꯑꯩꯅ ꯃꯇꯤꯛ ꯆꯥꯗꯕꯒꯤꯅꯤ꯫ ꯅꯨꯄꯤ ꯑꯃꯒ ꯅꯨꯄꯥ ꯑꯃꯒ ꯄꯨꯟꯅ ꯂꯩꯃꯤꯟꯅꯕ ꯃꯇꯝꯗ ꯅꯨꯄꯤꯗꯨꯅ ꯑꯐꯕ ꯑꯣꯏꯔꯛꯄ, ꯅꯨꯄꯤꯗꯨꯅ ꯃꯥꯏ ꯄꯥꯛꯂꯛꯄ ꯃꯇꯝꯗ ꯃꯍꯥꯛꯀꯤ ꯃꯄꯨꯔꯣꯏꯕꯗꯨꯅ ꯆꯥꯎꯊꯣꯛꯆꯒꯗꯕꯅꯤ꯫ ꯑꯗꯨꯕꯨ ꯁꯥꯔ, ꯑꯩ ꯆꯥꯎꯊꯣꯛꯆꯕ ꯍꯩꯔꯨꯗ꯭ꯔꯦ꯫ ꯊꯃꯣꯏꯁꯦ ꯄꯤꯛꯁꯟꯗꯨꯅ ꯃꯥꯕꯨ ꯑꯩꯅ ꯑꯩꯒꯤ ꯃꯈꯥꯗ ꯊꯝꯅꯤꯡꯂꯨꯔꯦ꯫ ꯉꯁꯤ ꯀꯝꯄꯦꯅꯤꯁꯤꯒꯤ ꯃꯥꯏ ꯉꯥꯛꯂꯤꯕꯁꯦ ꯁꯥꯔ, ꯑꯩꯅ ꯅꯠꯇꯦ, ꯑꯚꯟꯇꯤꯅꯅꯤ ꯁꯥꯔ꯫ ꯑꯚꯟꯇꯤꯕꯨ ꯃꯍꯥꯛꯀꯤ ꯍꯥꯟꯅꯒꯤ ꯑꯣꯐꯤꯁ ꯑꯁꯤꯗ ꯃꯍꯥꯛꯀꯤ ꯐꯝꯗꯨ ꯑꯃꯨꯛꯇ ꯄꯤꯕꯤꯕ ꯌꯥꯔꯣꯏꯗ꯭ꯔꯥ ꯁꯥꯔ? ꯔꯥꯖꯤꯕ, ꯋꯥꯏ ꯅꯣꯠ? ꯀꯔꯤꯒꯤ ꯄꯤꯕ ꯌꯥꯔꯣꯏ? ꯑꯩꯈꯣꯏꯗꯤ ꯅꯪꯒꯤ ꯌꯥꯀꯥ ꯉꯥꯏꯗꯨꯅ ꯂꯩꯕꯅꯤ꯫ ꯑꯗꯨꯒ ꯄ꯭ꯔꯣꯖꯦꯛꯁꯦ ꯅꯪꯒꯤꯁꯨ ꯁꯔꯨꯛ ꯌꯥꯎꯏ꯫ ꯑꯚꯟꯇꯤꯅ ꯂꯣꯏꯁꯤꯟꯕꯒꯤ ꯋꯥꯅꯤ꯫ ꯅꯪꯒꯨꯝꯕ ꯑꯃ ꯑꯃꯗꯤ ꯅꯪꯒꯤ ꯅꯨꯄꯤꯒꯨꯝꯕ ꯑꯃ ꯑꯩꯈꯣꯏꯒꯤ ꯑꯣꯐꯤꯁ ꯑꯁꯤꯗ ꯊꯕꯛ ꯌꯥꯎꯕ ꯍꯥꯏꯕꯁꯦ ꯑꯩꯈꯣꯏꯒꯤ ꯃꯥꯏ ꯄꯥꯛꯅꯕꯒꯤ ꯃꯔꯝꯅꯤ꯫ ꯆꯠꯂꯣ, ꯑꯚꯟꯇꯤꯗ ꯆꯠꯂꯒ ꯅꯨꯡꯉꯥꯏꯕ ꯄꯥꯎꯁꯦ ꯑꯃꯨꯛꯇ ꯇꯝꯂꯨꯁꯣ꯫ ꯐꯅꯤ ꯁꯥꯔ, ꯑꯩ ꯄꯥꯎꯁꯦ ꯃꯉꯣꯟꯗ ꯇꯝꯖꯔꯨꯒꯦ ꯁꯥꯔ꯫ ꯑꯁꯨꯝꯅ ꯃꯍꯥꯛ ꯍꯔꯥꯎ ꯍꯔꯥꯎ ꯃꯌꯨꯝꯗ ꯆꯠꯈꯤꯔꯝꯃꯤ꯫ ꯃꯌꯨꯝ ꯑꯗꯨꯗ ꯃꯍꯥꯛ, "ꯑꯚꯟꯇꯤ! ꯑꯚꯟꯇꯤ!" "ꯀꯩꯗꯧꯔꯒꯦ ꯔꯥꯖꯤꯕ? ꯀꯩꯗꯧꯔꯒꯦ? ꯄ꯭ꯔꯣꯖꯦꯛꯇꯨ ꯌꯥꯗ꯭ꯔꯕꯣ? ꯄ꯭ꯔꯣꯖꯦꯛꯇꯨ ꯁꯣꯏꯔꯕꯣ? ꯁꯤ ꯀꯔꯤꯅꯣ? ꯁꯤꯒꯤ ꯆꯦꯁꯤ ꯀꯔꯤꯅꯣ?" "ꯁꯣꯔꯤ ꯔꯥꯖꯤꯕ, ꯑꯩ ꯅꯪꯅ ꯑꯍꯤꯡꯗ ꯄ꯭ꯔꯣꯖꯦꯛ ꯂꯣꯏꯗꯅ ꯇꯨꯝꯈꯤꯕꯗꯨꯗ ꯍꯌꯦꯡꯗꯤ ꯃꯤꯋꯥ ꯇꯥꯕ ꯇꯥꯔꯦ ꯍꯥꯏꯗꯨꯅ ꯑꯩꯅ ꯑꯍꯤꯡꯗ ꯂꯣꯏꯁꯤꯟꯕꯅꯤ꯫ ꯑꯩ ꯁꯣꯏꯈ꯭ꯔꯦ꯫ ꯑꯩꯕꯨ ꯑꯃꯨꯛꯇ ꯉꯥꯛꯄꯤꯌꯨ꯫" "ꯑꯚꯟꯇꯤ, ꯑꯩ ꯅꯉꯣꯟꯗ ꯁꯥꯎꯒꯦ ꯆꯩꯒꯦꯅ ꯂꯥꯛꯄ ꯅꯠꯇꯦ꯫ ꯑꯩ ꯉꯁꯤꯗꯤ ꯅꯪꯕꯨ ꯏꯊꯥꯅꯨꯡꯗ ꯆꯦꯠꯅ ꯀꯣꯟꯗꯨꯅ ꯑꯩꯒꯤ ꯏꯔꯥꯜ ꯄꯨꯝꯅꯃꯛꯇꯣ ꯉꯥꯛꯄꯤꯌꯨ ꯍꯥꯏꯖꯒꯦ ꯂꯥꯛꯄꯅꯤ꯫ ꯔꯥꯖꯤꯕ, ꯑꯁꯦꯡꯕꯅꯤ, ꯅꯪꯅ ꯉꯁꯤꯗꯤ ꯑꯩꯒꯤ ꯃꯥꯏ ꯉꯥꯛꯄꯤꯔꯦ, ꯑꯩꯕꯨ ꯀꯟꯕꯤꯔꯦ꯫ ꯑꯗꯨꯛ ꯌꯥꯝꯂꯕ ꯀꯝꯄꯦꯅꯤꯒꯤ ꯃꯤꯌꯥꯝꯁꯤꯡ ꯑꯗꯨꯅ ꯄ꯭ꯔꯣꯖꯦꯛꯁꯤꯡꯗꯨ ꯎꯠꯄꯗ ꯃꯈꯣꯏ ꯈꯨꯕꯥꯛ ꯈꯨꯈꯤ ꯑꯃꯗꯤ ꯑꯩꯕꯨ ꯌꯥꯝꯅ ꯊꯥꯒꯠꯄꯤꯈꯤ꯫ ꯑꯗꯨꯕꯨ ꯄ꯭ꯔꯣꯖꯦꯛ ꯑꯁꯦ ꯑꯩꯅ ꯁꯦꯝꯕ ꯅꯠꯇꯦ, ꯅꯪꯅ ꯁꯦꯝꯕꯅꯤ꯫ ꯅꯪ ꯋꯥꯔꯧꯒꯅꯨ꯫ ꯑꯩꯅ ꯊꯃꯣꯏ ꯈꯔ ꯄꯤꯛꯁꯤꯜꯂꯨꯔꯦ꯫ ꯅꯪꯅ ꯑꯩꯉꯣꯟꯗꯒꯤ ꯇꯣꯂꯣꯞ ꯍꯦꯟꯈꯤꯕ, ꯅꯪꯅ ꯀꯦꯕꯤꯟ ꯐꯖꯕꯗ ꯐꯝꯈꯤꯕ, ꯒꯥꯔꯤ ꯐꯖꯕ ꯐꯪꯈꯤꯕ, ꯃꯁꯤ ꯄꯨꯝꯅꯃꯛ ꯑꯩꯅ ꯂꯣꯏꯅ ꯀꯜꯂꯛꯂꯨꯔꯦ꯫ ꯑꯗꯨꯁꯨ ꯑꯩ ꯏꯁꯥꯃꯛꯀꯤ ꯅꯨꯄꯤꯗ꯫ ꯑꯩ ꯏꯁꯥꯃꯛꯀꯤ ꯅꯨꯄꯤꯅ ꯑꯐꯕ ꯊꯕꯛ ꯇꯧꯔꯛꯄꯗ ꯃꯄꯨꯔꯣꯏꯕ ꯑꯃ ꯑꯣꯏꯅ ꯑꯩꯅ ꯆꯥꯎꯊꯣꯛꯆꯒꯗꯕꯗꯣ, ꯑꯩꯅ ꯆꯥꯎꯊꯣꯛꯆꯕ ꯍꯩꯇꯕꯗꯒꯤ ꯑꯩꯅ ꯊꯃꯣꯏꯁꯦ ꯄꯤꯛꯁꯤꯜꯂꯨꯔꯦ꯫ ꯑꯗꯣ ꯉꯁꯤꯗꯤ ꯑꯩ ꯅꯉꯣꯟꯗ ꯂꯥꯟꯈ꯭ꯔꯦ꯫ ꯑꯗꯨꯒ ꯅꯪꯕꯨꯁꯨ ꯍꯥꯟꯅꯒꯤ ꯊꯕꯛꯇꯨ ꯍꯟꯖꯤꯟꯕꯗ ꯌꯥꯎꯍꯧꯔꯦ꯫ ꯑꯩꯅ ꯕꯣꯁꯇ ꯍꯥꯏꯔꯝꯃꯕꯅꯤ꯫ ꯍꯧꯖꯤꯛꯇꯤ ꯍꯥꯟꯅꯒꯨꯝꯅ ꯏꯕꯥꯅꯤ ꯄꯨꯟꯅ ꯑꯣꯐꯤꯁꯇ ꯆꯠꯃꯤꯟꯅꯔꯅꯤ꯫ ꯑꯣ, ꯔꯥꯖꯤꯕ, ꯌꯥꯝꯅ ꯅꯨꯡꯉꯥꯏꯔꯦ꯫ ꯑꯕꯟꯇꯤ, ꯍꯥꯟꯅ ꯊꯣꯛꯈꯤꯕ ꯁꯤꯒꯨꯝꯅ ꯃꯇꯨꯡꯗ ꯑꯃꯨꯛ ꯍꯟꯅ ꯊꯣꯛꯍꯜꯂꯔꯣꯏ꯫ ꯅꯪ ꯑꯩꯉꯣꯟꯗ ꯊꯥꯖꯧ꯫ ꯑꯩꯅ ꯅꯪꯕꯨ ꯅꯨꯄꯤꯅꯤ ꯍꯥꯏꯗꯨꯅ ꯑꯔꯥꯟꯕ ꯃꯤꯠꯌꯦꯡꯗ ꯌꯦꯡꯂꯨꯔꯦ꯫ ꯍꯧꯖꯤꯛꯇꯤ ꯑꯩ ꯄꯨꯝꯅꯃꯛ ꯈꯪꯂꯦ꯫ ꯉꯁꯤꯗꯒꯤꯗꯤ ꯅꯨꯡꯁꯤꯅꯕ ꯅꯠꯇꯅ ꯏꯕꯥꯅꯤ ꯁꯥꯎꯅꯕ ꯑꯃꯗꯤ ꯋꯥꯔꯧꯅꯕ ꯍꯥꯏꯕꯗꯣ ꯑꯃꯨꯛ ꯍꯟꯅ ꯊꯣꯛꯇꯅꯕ ꯑꯩ ꯍꯣꯠꯅꯔꯒꯅꯤ꯫ ꯍꯣ, ꯔꯥꯖꯤꯕ꯫ ꯃꯁꯤꯅꯤ ꯉꯁꯤꯒꯤ ꯀꯦꯁ ꯑꯁꯤ꯫ ꯉꯁꯤꯒꯤ ꯀꯦꯁ ꯑꯁꯤꯗ ꯍꯥꯠꯅꯕ ꯁꯨꯅꯕ ꯑꯃꯠꯇ ꯌꯥꯎꯗꯦ꯫ ꯑꯗꯨꯕꯨ ꯌꯦꯛꯅꯕ, ꯇꯝꯊꯤꯕ, ꯌꯦꯡꯁꯤꯟꯕ, ꯌꯨꯝ ꯀꯥꯏꯅꯅꯕꯒꯤꯗꯃꯛ ꯃꯆꯥꯛ ꯂꯥꯛꯄ ꯍꯥꯏꯕꯁꯤꯁꯨ ꯀ꯭ꯔꯥꯏꯝ ꯑꯃꯒꯤ ꯃꯅꯨꯡ ꯆꯜꯂꯤ꯫ ꯃꯁꯤꯃꯛꯅ ꯅꯨꯡꯁꯤꯅꯅ ꯂꯩꯔꯤꯕ ꯅꯨꯄꯥ ꯅꯨꯄꯤ ꯑꯅꯤꯒꯤ ꯄꯨꯟꯁꯤꯗ ꯀꯥꯏꯅꯕ ꯍꯥꯏꯕꯗꯨ ꯑꯣꯏꯒꯗꯧꯔꯤꯕꯅꯤ꯫ ꯇꯣꯉꯥꯟ ꯇꯣꯉꯥꯟꯕ ꯊꯧꯗꯣꯛ ꯋꯥꯊꯣꯛ ꯀꯌꯥꯗꯒꯤ ꯇꯣꯉꯥꯟ ꯇꯣꯉꯥꯟꯕ ꯄꯨꯛꯅꯤꯡ ꯂꯧꯁꯤꯡ ꯂꯧꯁꯤꯟꯕꯤꯗꯨꯅ ꯀ꯭ꯔꯥꯏꯝ ꯔꯤꯄꯣꯔꯠꯁꯀꯤ ꯇꯥꯡꯀꯛꯁꯤꯡ ꯑꯁꯤꯗꯒꯤ ꯑꯐꯕꯇꯃꯛ ꯂꯧꯁꯤꯟꯕꯤꯌꯨ, ꯐꯠꯇꯕꯗꯤ ꯅꯥꯀꯟꯗ ꯊꯝꯕꯤꯌꯨ꯫ ꯃꯤꯌꯥꯝꯗ ꯑꯩꯈꯣꯏꯅ ꯇꯥꯛꯆꯗꯨꯅ ꯃꯤꯌꯥꯝꯕꯨ ꯂꯝꯖꯤꯡꯗꯨꯅ ꯄꯨꯒꯗꯕ ꯅꯠꯇꯦ꯫ ꯈꯪꯗꯕ, ꯎꯗꯕ, ꯇꯥꯗꯕꯁꯤꯡꯗ ꯄꯨꯛꯅꯤꯡ ꯂꯧꯁꯤꯡ ꯑꯣꯏꯅꯅꯕꯒꯤꯗꯃꯛ ꯍꯥꯏꯖꯕꯅꯤ꯫ ꯑꯈꯪꯕ ꯍꯩꯁꯤꯡꯂꯕ ꯑꯣꯖꯥ ꯒꯨꯔꯨꯁꯤꯡꯗꯗꯤ ꯇꯥꯛꯆꯕ ꯇꯝꯖꯕ ꯅꯠꯆꯗꯦ꯫ ꯃꯊꯪꯗ ꯀꯦꯁ ꯑꯃ ꯄꯨꯗꯨꯅ ꯂꯥꯛꯆꯒꯦ꯫ ꯇꯣꯜꯂ ꯇꯥꯔꯕꯁꯤꯡꯕꯨ ꯅꯨꯡꯁꯤꯕꯤꯌꯨ꯫ ꯄꯤꯛꯂꯤꯕ ꯑꯉꯥꯡꯁꯤꯡꯕꯨ ꯆꯥꯟꯕꯤꯌꯨ꯫ ꯃꯤꯒꯤ ꯅꯨꯡꯉꯥꯏꯇꯅꯕꯗꯤ ꯋꯥꯍꯩ ꯑꯃꯠꯇ ꯍꯥꯏꯕꯤꯔꯣꯏ꯫ ꯏꯔꯩꯄꯥꯛ ꯏꯔꯝꯗꯝ ꯐꯨꯔꯨꯞ ꯑꯁꯤꯒꯤꯗꯃꯛ ꯀꯔꯤꯒꯨꯝꯕ ꯈꯔ ꯇꯧꯗꯨꯅ ꯃꯤꯡꯆꯠ ꯎꯔꯣꯡ ꯈꯤꯜꯂꯝꯅꯕ ꯍꯣꯠꯅꯕꯤꯔꯝꯃꯨ꯫ ꯁꯅꯥ ꯂꯩꯄꯥꯛ ꯏꯔꯝꯗꯝ ꯀꯪꯂꯩꯄꯥꯛꯅ ꯌꯥꯏꯐꯔꯦ꯫ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯑꯃꯨꯛꯀ ꯍꯟꯅ ꯈꯨꯔꯨꯝꯖꯔꯤ꯫ ꯈꯨꯔꯨꯝꯖꯔꯤ꯫